ꯀꯥꯂꯦꯟ ꯊꯥꯒꯤ ꯌꯥꯝꯅ ꯁꯥꯔꯕ ꯃꯇꯝꯅꯤ꯫ ꯅꯤꯡꯊꯧ ꯅꯣꯡꯕꯥꯜꯒꯤ ꯂꯩꯕꯥꯛ ꯑꯗꯨ ꯍꯔꯥꯎ ꯇꯌꯥꯝꯕꯅ ꯄꯨꯝꯊꯟ ꯊꯟꯈꯤꯔꯝꯃꯤ꯫ ꯃꯍꯥꯛꯀꯤ ꯃꯆꯥꯅꯨꯄꯤ ꯔꯥꯖꯀꯨꯃꯥꯔꯤ ꯊꯣꯏꯕꯤꯒꯤ ꯂꯨꯍꯣꯡꯕ ꯅꯨꯃꯤꯠꯅꯤ꯫ ꯔꯥꯖꯀꯨꯃꯥꯔꯤ ꯊꯣꯏꯕꯤ ꯂꯩꯄꯥꯛ ꯑꯗꯨꯒꯤ ꯑꯣꯏꯅ ꯃꯁꯛ ꯃꯇꯧ ꯌꯥꯝꯅ ꯐꯖꯕꯤ, ꯃꯤꯄꯨꯝ ꯈꯨꯗꯤꯡꯃꯛꯅ ꯄꯨꯛꯅꯤꯡ ꯍꯨꯅꯤꯡꯉꯥꯏ ꯑꯣꯏꯔꯕ ꯁꯛꯇꯝ ꯑꯃꯈꯛ ꯄꯨꯔꯝꯃꯤ꯫ ꯃꯍꯥꯛꯀꯤ ꯃꯇꯝ ꯑꯗꯨ ꯌꯧꯁꯤꯜꯂꯛꯂꯕꯗ ꯊꯣꯏꯕꯤꯅ ꯂꯩꯄꯥꯛ ꯑꯃꯒꯤ ꯈ꯭ꯋꯥꯏꯗꯒꯤ ꯍꯦꯟꯅ ꯃꯁꯛ ꯃꯇꯧ ꯐꯖꯕ ꯄꯥꯈꯪ ꯑꯃ ꯈꯜꯂꯝꯃꯤ꯫ ꯔꯥꯖꯀꯨꯃꯥꯔꯤ ꯊꯣꯏꯕꯤ ꯃꯍꯥꯛꯀꯤ ꯁꯦꯅꯥꯄꯇꯤ ꯈꯔꯒ ꯂꯣꯏꯅꯅ ꯃꯍꯥꯛꯀꯤ ꯀꯥ ꯑꯗꯨꯗ ꯂꯨꯍꯣꯡꯅꯅꯕꯒꯤꯗꯃꯛ ꯁꯦꯝ ꯁꯥꯔꯤ꯫ ꯊꯣꯏꯕꯤꯅ ꯐꯖꯔꯕ ꯐꯤꯖꯣꯜ ꯑꯗꯨ ꯁꯦꯠꯆꯤꯜꯂꯛꯄꯗ ꯁꯦꯅꯥꯃꯌꯥꯅ, "ꯃꯆꯥ ꯏꯕꯦꯝꯃ ꯊꯣꯏꯕꯤ, ꯅꯍꯥꯛꯁꯦ ꯉꯁꯤꯗꯤ ꯌꯥꯝꯅ ꯐꯖꯩ꯫ ꯇꯁꯦꯡꯅꯁꯨ ꯍꯥꯏꯕꯅꯤ, ꯃꯆꯥ ꯏꯕꯦꯝꯃꯗꯤ ꯀꯦꯔꯁꯨ ꯀꯦꯗ꯭ꯔꯁꯨ ꯂꯣꯏꯅ ꯐꯖꯩ꯫ ꯇꯁꯦꯡꯅ ꯍꯣꯔꯦꯟ ꯃꯆꯥ ꯏꯕꯦꯝꯃꯅ ꯂꯨꯍꯣꯡꯕꯒꯤ ꯊꯣꯛꯄ ꯃꯤꯀꯨꯞ ꯑꯗꯨꯗ ꯃꯤꯌꯥꯝꯅ ꯃꯆꯥ ꯏꯕꯦꯝꯃꯕꯨ ꯎꯔꯒ ꯁꯣꯏꯗꯅ ꯉꯥꯎꯅꯒꯅꯤ꯫" "ꯅꯈꯣꯏ ꯑꯅꯤꯕꯨ ꯌꯥꯝ ꯊꯥꯒꯠꯆꯔꯤ꯫ ꯉꯁꯤꯗꯒꯤꯗꯤ ꯑꯩ ꯂꯨꯍꯣꯡꯈ꯭ꯔꯅꯤ꯫ ꯑꯃꯨꯛ ꯍꯟꯅ ꯀꯣꯅꯨꯡ ꯑꯁꯤꯗ ꯂꯩꯕꯁꯨ ꯐꯪꯂꯔꯣꯏ꯫ ꯑꯩꯈꯣꯏ ꯑꯍꯨꯝ ꯀꯥꯏꯅꯕ ꯇꯥꯔꯦꯀꯣ꯫ ꯃꯆꯥ ꯏꯕꯦꯝꯃ ꯆꯠꯈ꯭ꯔꯅꯤ ꯈꯟꯕꯗ ꯑꯩꯈꯣꯏꯗꯤ ꯌꯥꯝꯅ ꯅꯨꯡꯉꯥꯏꯖꯗꯦ꯫ ꯑꯁꯦꯡꯕ, ꯇꯁꯦꯡꯅ ꯅꯨꯡꯉꯥꯏꯇꯕ ꯐꯥꯎꯖꯩ꯫ ꯑꯗꯨꯕꯨ ꯅꯨꯄꯤꯒꯤ ꯃꯄꯣꯛꯇꯤ ꯑꯩꯈꯣꯏꯒꯤ ꯑꯁꯦꯡꯕ ꯌꯨꯝ ꯍꯥꯏꯕꯁꯦ ꯀꯩꯗꯧꯅꯨꯡꯗꯁꯨ ꯑꯁꯦꯡꯕ ꯌꯨꯝ ꯅꯠꯇꯤꯌꯦ꯫" ꯑꯁꯨꯝꯅ ꯇꯥꯂꯛ ꯑꯗꯨꯗ ꯁꯒꯣꯜ ꯊꯧꯕꯒꯤ ꯃꯈꯣꯜ ꯑꯃꯈꯛ ꯇꯥꯔꯛꯂꯝꯃꯤ꯫ ꯃꯌꯥ ꯆꯦꯟꯊꯣꯛꯇꯨꯅ ꯊꯣꯡꯅꯥꯎ ꯑꯗꯨꯗꯒꯤ ꯌꯦꯡꯂꯝꯃꯤ꯫ "ꯃꯆꯥ ꯏꯕꯦꯝꯃ, ꯌꯦꯡꯕꯤꯌꯨ, ꯔꯥꯖꯀꯨꯃꯥꯔ ꯆꯥꯎꯕ ꯂꯥꯛꯂꯦ꯫" ꯔꯥꯖꯀꯨꯃꯥꯔꯤ ꯊꯣꯏꯕꯤ ꯄꯥꯈꯠꯄꯒ ꯍꯔꯥꯎꯕꯒ ꯂꯣꯏꯅꯅ ꯆꯣꯡꯂꯝꯃꯤ꯫ "ꯔꯥꯖꯀꯨꯃꯥꯔ ꯂꯥꯛꯑꯦ ꯍꯥꯏꯕ?" ꯃꯍꯥꯛꯅ ꯑꯁꯨꯝꯅ ꯄꯥꯈꯠꯅ ꯆꯣꯡꯕꯗ ꯈꯪꯍꯧꯗꯅ ꯃꯍꯥꯛꯀꯤ ꯐꯤꯖꯣꯜ ꯑꯗꯨ ꯅꯦꯠꯁꯤꯟꯗꯨꯅ ꯂꯩꯃꯥꯏ ꯑꯗꯨꯗ ꯇꯨꯈꯤꯔꯝꯃꯤ꯫ ꯃꯍꯥꯛꯀꯤ ꯃꯇꯧ ꯑꯗꯨ ꯎꯕꯗ ꯃꯤꯔꯥꯅ, "ꯃꯆꯥ ꯏꯕꯦꯝꯃ!" ꯊꯣꯏꯕꯤ ꯃꯀꯣꯛ ꯑꯗꯨ ꯃꯦꯠꯂꯒ ꯍꯧꯒꯠꯂꯛꯂꯝꯃꯤ꯫ ꯃꯍꯥꯛꯀꯤ ꯃꯤꯠꯃꯥꯡ ꯑꯗꯨꯗ ꯂꯩꯔꯤꯕ ꯃꯤꯡꯁꯦꯜ ꯑꯗꯨꯗ ꯌꯦꯡꯂꯝꯃꯤ꯫ "ꯀꯔꯤꯅꯣ ꯉꯁꯤ ꯑꯩꯒꯤ ꯁꯛꯇꯝ ꯑꯁꯦ ꯌꯥꯝꯅ ꯁꯣꯟꯅ ꯎꯔꯤꯁꯤꯕꯣ? ꯑꯗꯨꯒ ꯑꯩꯒꯤ ꯈꯖꯥꯏ ꯑꯁꯤꯗ ꯁꯣꯛꯄꯒꯤ ꯂꯩ ꯑꯃꯁꯨ ꯇꯥꯔꯦ꯫" ꯊꯣꯏꯕꯤ ꯇꯨꯁꯤꯜꯂꯨꯕꯗ ꯃꯍꯥꯛꯀꯤ ꯈꯖꯥꯏ ꯑꯗꯨꯗ ꯈꯔ ꯁꯣꯛꯈꯤꯔꯝꯃꯤ꯫ "ꯀꯩꯅꯣ ꯑꯩꯒꯤ ꯁꯛꯇꯝ ꯑꯁꯤꯕꯣ?" "ꯃꯆꯥ ꯏꯕꯦꯝꯃ, ꯃꯁꯤꯗꯤ ꯌꯥꯝꯅ ꯁꯣꯛꯄ ꯅꯠꯇꯦ, ꯀꯩꯁꯨ ꯇꯧꯔꯣꯏꯗ꯫" "ꯌꯥꯝ ꯁꯣꯛꯄ ꯅꯠꯇꯦꯗ ꯃꯆꯥ ꯏꯕꯦꯝꯃ꯫ ꯉꯁꯤꯁꯦ ꯑꯩꯒꯤ ꯂꯨꯍꯣꯡꯕ ꯅꯨꯃꯤꯠꯅꯤ꯫ ꯂꯨꯍꯣꯡꯒꯗꯧꯔꯤꯕ ꯑꯩꯅ ꯀꯔꯝꯅ ꯑꯩꯒꯤ ꯁꯣꯛꯂꯕ ꯃꯥꯏꯊꯣꯡ ꯑꯁꯦ ꯎꯠꯀꯗꯧꯔꯤꯕꯅꯣ?" ꯊꯣꯏꯕꯤ ꯋꯥꯈꯜ ꯇꯧꯔꯝꯃꯤ, ꯑꯗꯨꯒ ꯑꯁꯨꯝꯅ ꯍꯥꯏꯔꯛꯂꯝꯃꯤ, "ꯑꯩꯒꯤ ꯁꯛꯇꯝ ꯑꯁꯦ ꯃꯇꯧ ꯀꯔꯝꯅ ꯁꯣꯛꯈꯤꯕꯅꯣ ꯍꯥꯏꯕꯁꯦ ꯑꯩ ꯔꯥꯖꯀꯨꯃꯥꯔ ꯆꯥꯎꯕꯗ ꯇꯝꯂꯒꯦ꯫ ꯃꯍꯥꯛꯅ ꯁꯣꯏꯗꯅ ꯑꯩꯒꯤ ꯋꯥꯈꯜꯁꯤꯡ ꯑꯁꯦ ꯒ꯭ꯌꯥꯟ ꯇꯥꯕꯤꯒꯅꯤ꯫" ꯊꯣꯏꯕꯤꯗꯨ ꯔꯥꯖꯀꯨꯃꯥꯔ ꯆꯥꯎꯕꯒꯤ ꯃꯅꯥꯛꯇ ꯆꯦꯟꯈꯤꯔꯝꯃꯤ꯫ ꯃꯍꯥꯛ ꯆꯥꯎꯕꯕꯨ ꯁꯣꯟꯖꯅ ꯅꯨꯡꯁꯤꯅ ꯆꯦꯜꯂꯛꯂꯝꯃꯤ꯫ ꯆꯥꯎꯕꯒ ꯊꯦꯡꯅꯔꯕꯗ, "ꯑꯩꯒꯤ ꯅꯨꯡꯁꯤ ꯊꯣꯏꯔꯕ꯫" "ꯊꯣꯏꯕꯤ, ꯀꯔꯤꯅꯣ ꯉꯁꯤꯗꯤ ꯅꯪꯒꯤ ꯁꯛꯇꯝ ꯑꯁꯦ? ꯑꯦ, ꯊꯣꯏꯕꯤ, ꯅꯪꯒꯤ ꯈꯖꯥꯏꯗ ꯇꯧꯔꯤꯕꯁꯤꯅ ꯀꯔꯤꯅꯣ?" "ꯃꯖꯥ ꯏꯕꯨꯡꯉꯣ, ꯃꯁꯤ ꯗꯥꯛꯅꯤ꯫ ꯑꯩꯅ ꯁꯣꯏꯕꯗꯒꯤ, ꯇꯨꯁꯤꯟꯕꯗꯒꯤ ꯑꯣꯏꯈꯤꯕꯅꯤ꯫" "ꯊꯣꯏꯕꯤ, ꯅꯪ ꯑꯩꯕꯨ ꯋꯥꯔꯧꯒꯅꯨ꯫ ꯅꯪꯒꯤ ꯃꯥꯏꯊꯣꯡ ꯑꯗꯨꯗ ꯇꯥꯔꯤꯕ ꯗꯥꯛ ꯑꯗꯣ ꯑꯩ ꯄꯥꯝꯗꯦ꯫ ꯑꯗꯨꯒ ꯃꯗꯨ ꯂꯣꯠꯇꯨꯅ ꯊꯝꯕꯁꯨ ꯌꯥꯔꯣꯏꯗꯕꯅꯤꯅ ꯑꯩ ꯅꯪꯒ ꯂꯨꯍꯣꯡꯕ ꯉꯝꯂꯔꯣꯏ꯫" ꯆꯥꯎꯕ ꯑꯁꯨꯝꯅ ꯋꯥꯁꯤꯡ ꯑꯗꯨ ꯂꯩꯊꯣꯛꯅꯕ ꯍꯣꯠꯅꯔꯛꯂꯝꯃꯤ꯫ ꯊꯣꯏꯕꯤꯅ, "ꯀꯩꯅꯣ ꯅꯪ ꯍꯥꯏꯗꯨꯕꯣ? ꯑꯗꯨꯝꯅ ꯍꯥꯏꯕꯤꯒꯅꯨ ꯃꯖꯥ ꯏꯕꯨꯡꯉꯣ꯫ ꯑꯩꯕꯨ ꯀꯔꯝꯅ ꯋꯥꯐꯝꯁꯤꯡ ꯑꯁꯦ ꯑꯩꯒꯤ ꯑꯍꯜ ꯂꯃꯟꯁꯤꯡꯗ ꯍꯥꯏꯒꯗꯧꯔꯤꯕꯅꯣ? ꯑꯗꯨꯒ ꯃꯤꯌꯥꯝꯅ ꯑꯩꯕꯨ ꯀꯔꯤ ꯍꯥꯏꯅꯈꯤꯒꯅꯤ?" "ꯊꯣꯏꯕꯤ, ꯑꯩꯅ ꯍꯥꯏꯔꯤꯕꯁꯦ ꯁꯦꯡꯉꯕꯅꯤ꯫ ꯑꯩ ꯅꯪꯒ ꯂꯨꯍꯣꯡꯕ ꯄꯥꯝꯗ꯭ꯔꯦ꯫ ꯍꯧꯖꯤꯛꯇꯤ ꯅꯍꯥꯛ ꯃꯁꯛ ꯃꯇꯧ ꯌꯥꯝꯅ ꯐꯖꯕꯤ ꯔꯥꯖꯀꯨꯃꯥꯔꯤ ꯍꯥꯏꯕꯗꯨ ꯑꯣꯏꯗ꯭ꯔꯦ꯫ ꯑꯩ ꯉꯁꯤꯒꯤ ꯂꯨꯍꯣꯡꯕ ꯑꯁꯤ ꯇꯣꯛꯂꯒꯦ꯫" ꯋꯥꯁꯦ ꯍꯥꯏꯔꯝꯂꯒ ꯔꯥꯖꯀꯨꯃꯥꯔ ꯆꯥꯎꯕꯗꯨ ꯀꯔꯤꯁꯨ ꯍꯥꯏꯔꯝꯗꯅ ꯃꯍꯥꯛꯀꯤ ꯁꯅꯥꯁꯤꯡ ꯑꯗꯨꯒ ꯆꯠꯈꯤꯔꯝꯃꯤ꯫ ꯅꯤꯡꯕ ꯀꯥꯏꯔꯕ ꯔꯥꯖꯀꯨꯃꯥꯔꯤ ꯊꯣꯏꯕꯤ ꯊꯋꯥꯏ ꯅꯨꯡꯉꯥꯏꯇꯅ ꯃꯈꯣꯏꯒꯤ ꯐꯖꯔꯕ ꯀꯣꯅꯨꯡ ꯑꯗꯨꯒꯤ ꯅꯥꯀꯟꯗ ꯂꯩꯔꯤꯕ ꯂꯩꯀꯣꯜ ꯑꯗꯨꯒꯤ ꯇꯨꯔꯦꯜ ꯑꯗꯨꯗ ꯌꯦꯡꯊꯔꯒ ꯀꯞꯂꯝꯃꯤ꯫ "ꯑꯩꯒꯤ ꯗꯥꯛ ꯑꯁꯤꯅ ꯃꯔꯝ ꯑꯣꯏꯔꯒꯅꯤꯀꯣ ꯉꯁꯤ ꯑꯩꯒꯤ ꯑꯁꯨꯛ ꯌꯥꯝꯅ ꯅꯨꯡꯉꯥꯏꯔꯕ ꯅꯨꯃꯤꯠ ꯑꯁꯦ ꯃꯥꯡꯍꯜꯂꯤꯕꯁꯦ꯫ ꯃꯁꯤꯕꯨ ꯀꯔꯤꯒꯤ ꯊꯣꯛꯍꯟꯕꯤꯔꯤꯕꯅꯣ? ꯍꯦ ꯏꯁꯣꯔ, ꯃꯁꯤꯕꯨ ꯑꯩꯒꯤ ꯀꯔꯤ ꯏꯔꯥꯜꯅꯣ?" ꯔꯥꯖꯀꯨꯃꯥꯔꯤ ꯊꯣꯏꯕꯤꯅ ꯂꯩꯔꯤꯕ ꯂꯩꯀꯣꯜ ꯑꯗꯨ ꯃꯍꯥꯛꯀꯤ ꯃꯄꯥ ꯃꯃꯥꯁꯤꯡꯅ ꯌꯥꯝꯅ ꯇꯥꯡꯅ ꯊꯝꯖꯕ ꯂꯥꯏꯁꯣꯜꯒꯤ ꯑꯣꯏꯕ ꯂꯩꯀꯣꯜ ꯑꯃꯅꯤ꯫ ꯊꯣꯏꯕꯤꯒꯤ ꯇꯦꯡꯊꯥꯈꯣꯜ ꯑꯗꯨ ꯇꯥꯕꯗ ꯂꯩꯀꯣꯜ ꯑꯗꯨꯒꯤ ꯂꯥꯏꯔꯦꯝꯕꯤ ꯊꯥꯖ ꯃꯥꯕꯨ ꯃꯇꯦꯡ ꯄꯥꯡꯕꯤꯅꯕ ꯊꯣꯔꯛꯂꯝꯃꯤ꯫ "ꯅꯨꯄꯤ ꯃꯆꯥ, ꯀꯞꯀꯅꯨ꯫ ꯅꯪꯒꯤ ꯃꯥꯏꯊꯣꯡ ꯑꯗꯨꯗ ꯇꯥꯔꯤꯕ ꯗꯥꯛ ꯑꯗꯣ ꯑꯩꯅ ꯂꯧꯊꯣꯛꯄꯤꯔꯕꯗꯤ ꯌꯥꯔꯕ꯭ꯔꯥ?" ꯂꯥꯏꯔꯦꯝꯕꯤ ꯂꯥꯏꯖꯁꯨ ꯊꯣꯔꯛꯂꯝꯃꯤ꯫ "ꯊꯥꯖ, ꯅꯪꯅ ꯗꯥꯛ ꯑꯗꯨꯕꯨ ꯂꯧꯊꯣꯛꯄꯤꯔꯒ ꯀꯔꯤꯕꯨ ꯀꯥꯟꯅꯒꯗꯧꯔꯤꯕꯅꯣ? ꯀꯔꯤ ꯑꯐꯕ ꯄꯨꯔꯛꯀꯗꯧꯔꯤꯕꯅꯣ? ꯔꯥꯖꯀꯨꯃꯥꯔ ꯑꯗꯣ ꯍꯧꯖꯤꯛꯇꯤ ꯆꯠꯈ꯭ꯔꯦ꯫" ꯊꯣꯏꯕꯤ ꯉꯛꯅ ꯂꯥꯏꯔꯦꯝꯕꯤ ꯑꯅꯤ ꯑꯗꯨꯗ ꯌꯦꯡꯂꯝꯃꯤ꯫ "ꯂꯥꯏꯔꯦꯝꯕꯤ, ꯅꯈꯣꯏ ꯑꯩꯈꯣꯏꯒꯤ ꯂꯩꯀꯣꯜ ꯑꯁꯤꯕꯨ ꯉꯥꯛꯄꯤ ꯁꯦꯟꯕꯤꯔꯤꯕ ꯂꯥꯏꯔꯦꯝꯕꯤ ꯑꯗꯨꯔꯥ? ꯍꯧꯈꯤꯕ ꯃꯇꯝ ꯀꯌꯥ ꯑꯁꯦ ꯑꯩꯒꯤ ꯏꯃꯥ ꯄꯥꯕꯨꯡꯅ ꯅꯈꯣꯏꯒꯤ ꯋꯥꯔꯤ ꯀꯌꯥ ꯑꯃꯁꯨ ꯂꯤꯕꯤ꯫ ꯃꯗꯨ ꯅꯈꯣꯏ ꯅꯠꯇꯕ꯭ꯔꯥ?" ꯈꯨꯗꯛ ꯑꯗꯨꯗ ꯂꯥꯏꯔꯦꯝꯕꯤ ꯔꯥꯅꯤꯁꯨ ꯊꯣꯔꯛꯂꯝꯃꯤ꯫ "ꯊꯣꯏꯕꯤ, ꯑꯩꯈꯣꯏꯅꯁꯨ ꯅꯪꯕꯨ ꯃꯁꯛ ꯃꯨꯟꯅ ꯈꯪꯏ꯫ ꯃꯌꯥꯅ, ꯅꯪꯅ ꯑꯉꯥꯡ ꯅꯋꯥ ꯑꯣꯏꯔꯤꯉꯩ ꯃꯇꯝꯗꯒꯤ ꯑꯩꯈꯣꯏꯅ ꯅꯪꯕꯨ ꯈꯪꯈ꯭ꯔꯕꯅꯤ꯫ ꯍꯧꯖꯤꯛ ꯐꯥꯎꯕ ꯅꯪꯕꯨ ꯈꯪꯂꯤ꯫ ꯉꯁꯤ ꯅꯍꯥꯛꯄꯨ ꯊꯃꯣꯏ ꯀꯥꯏꯍꯜꯂꯤꯕ ꯔꯥꯖꯀꯨꯃꯥꯔ ꯑꯗꯣ, ꯃꯍꯥꯛꯄꯨ ꯀꯥꯎꯊꯣꯛꯈ꯭ꯔꯣ꯫ ꯊꯣꯏꯕꯤ, ꯃꯗꯨꯅ ꯅꯪꯒꯤ ꯌꯥꯏꯐꯕ ꯑꯣꯏꯒꯅꯤ꯫" ꯂꯥꯏꯔꯦꯝꯕꯤ ꯃꯤꯔꯥꯅ ꯊꯣꯏꯕꯤꯕꯨ ꯍꯔꯥꯎꯅꯕ ꯍꯥꯏꯗꯨꯅ ꯃꯍꯥꯛꯀꯤ ꯃꯤꯇ꯭ꯔꯪ ꯑꯗꯨꯅ ꯇꯨꯔꯦꯜ ꯑꯗꯨꯗ ꯁꯅꯥ ꯃꯆꯨꯒꯤ ꯉꯥ ꯀꯌꯥ ꯊꯣꯛꯍꯜꯂꯝꯃꯤ꯫ "ꯌꯦꯡꯉꯨ ꯊꯣꯏꯕꯤ, ꯉꯥꯁꯤꯡ ꯑꯁꯦ ꯀꯌꯥꯗ ꯐꯖꯔꯤꯕꯅꯣ?" ꯑꯗꯨꯕꯨ ꯊꯣꯏꯕꯤꯗꯤ ꯍꯔꯥꯎꯔꯝꯗꯦ꯫ "ꯄꯨꯝꯅꯃꯛ ꯇꯣꯛꯄꯤꯔꯣ ꯂꯥꯏꯔꯦꯝꯕꯤ, ꯑꯩ ꯄꯨꯝꯅꯃꯛ ꯀꯔꯤ ꯑꯃꯠꯇ ꯄꯥꯝꯗ꯭ꯔꯦ꯫ ꯑꯩꯍꯥꯛ ꯔꯥꯖꯀꯨꯃꯥꯔ ꯆꯥꯎꯕꯕꯨ ꯌꯥꯝꯅ ꯅꯨꯡꯁꯤꯖꯩ꯫ ꯃꯥꯒꯤ ꯅꯨꯡꯁꯤꯕꯅ ꯑꯩ ꯊꯟꯈ꯭ꯔꯦ꯫ ꯑꯩꯒꯤ ꯐꯖꯕ ꯄꯣꯠꯁꯛ ꯀꯔꯤ ꯑꯃꯠꯇ ꯃꯤꯍꯧꯗ꯭ꯔꯦ꯫" "ꯑꯗꯨꯕꯨ ꯔꯥꯖꯀꯨꯃꯥꯔꯤ ꯊꯣꯏꯕꯤ, ꯆꯥꯎꯕꯅꯗꯤ ꯅꯪꯕꯨ ꯊꯃꯣꯏ ꯁꯦꯡꯅ ꯅꯨꯡꯁꯤꯗꯦ꯫" "ꯅꯨꯡꯁꯤ꯫ ꯃꯥꯅ ꯑꯩꯕꯨ ꯊꯃꯣꯏ ꯁꯦꯡꯅ ꯅꯨꯡꯁꯤꯕꯅꯦ꯫" "ꯃꯗꯨꯕꯨ ꯅꯨꯡꯁꯤꯕ ꯀꯧꯒꯗ꯭ꯔꯣ? ꯃꯗꯨꯗꯤ ꯅꯨꯡꯁꯤꯕ ꯅꯠꯇꯦ꯫ ꯅꯪꯒꯤ ꯀꯔꯤꯁꯨ ꯅꯠꯇꯕ ꯗꯥꯛ ꯑꯁꯤꯒꯤꯗꯃꯛ ꯃꯍꯥꯛꯅ ꯅꯪꯕꯨ ꯊꯥꯗꯣꯛꯇꯨꯅ ꯆꯠꯈ꯭ꯔꯤꯕꯗꯣ, ꯅꯪꯒꯤ ꯃꯔꯝꯗ ꯑꯇꯣꯞꯄ ꯍꯤꯔꯝꯁꯤꯡꯗ ꯃꯍꯥꯛꯅꯕꯨ ꯀꯔꯤ ꯈꯟꯕꯒꯦ? ꯅꯍꯥꯛꯅ ꯖꯒꯣꯏ ꯁꯥꯕ ꯍꯩꯕ ꯑꯃꯗꯤ ꯁꯟꯗ꯭ꯔꯦꯝꯕꯤꯁꯤꯡ, ꯇꯤꯟ ꯀꯥꯡꯅꯆꯤꯡꯕ ꯁꯥ ꯁꯟꯁꯤꯡꯕꯨ ꯌꯥꯝꯅ ꯅꯨꯡꯁꯤꯖꯩ ꯍꯥꯏꯕꯁꯦ ꯃꯍꯥꯛꯅꯕꯨ ꯈꯪꯂꯤꯕ꯭ꯔꯥ?" ꯋꯥꯗꯨ ꯇꯥꯕꯗ ꯊꯣꯏꯕꯤꯗꯨ ꯁꯥꯎꯈꯤꯔꯝꯃꯤ꯫ ꯔꯥꯅꯤꯅ, "ꯔꯥꯖꯀꯨꯃꯥꯔꯤ, ꯀꯔꯤꯒꯤ ꯑꯗꯨꯝꯅ ꯐꯤꯡꯒꯠꯂꯤꯕꯅꯣ? ꯄꯨꯝꯅꯃꯛꯁꯤꯡ ꯑꯁꯦ ꯅꯍꯥꯛꯀꯤ ꯇꯥꯏꯕꯪꯄꯥꯜ ꯑꯁꯤꯒꯤ ꯑꯁꯦꯡꯕ ꯃꯁꯛꯅꯤ꯫ ꯑꯗꯨꯒ ꯅꯍꯥꯛꯅ ꯔꯥꯖꯀꯨꯃꯥꯔ ꯑꯗꯨꯕꯨ ꯅꯨꯡꯁꯤꯕꯒꯤꯗꯃꯛꯇ ꯅꯪꯒꯤ ꯑꯁꯦꯡꯕ ꯄꯨꯛꯆꯦꯜ ꯑꯗꯣ ꯀꯨꯞꯁꯤꯟꯗꯨꯅ ꯂꯣꯠꯇꯨꯅ ꯊꯝꯈ꯭ꯔꯦ꯫ ꯌꯦꯡꯉꯨ ꯊꯣꯏꯕꯤ, ꯀꯔꯤꯒꯨꯝꯕ ꯃꯍꯥꯛꯅ ꯅꯪꯕꯨ ꯊꯃꯣꯏ ꯁꯦꯡꯅ ꯅꯨꯡꯁꯤꯕꯃꯛ ꯑꯣꯏꯔꯕꯗꯤ, ꯅꯪꯒꯤ ꯃꯥꯏꯊꯣꯡ ꯑꯗꯨꯗ ꯇꯥꯔꯤꯕ ꯗꯥꯛ ꯑꯗꯣ ꯃꯗꯨꯁꯨ ꯅꯨꯡꯁꯤꯔꯝꯕ ꯌꯥꯕꯅꯤ꯫" "ꯌꯥꯔꯦ, ꯇꯣꯛꯄꯤꯔꯣ ꯂꯥꯏꯔꯦꯝꯕꯤꯁꯤꯡ꯫" ꯊꯣꯏꯕꯤ ꯂꯩꯀꯣꯜ ꯑꯗꯨꯒꯤ ꯃꯍꯥꯛꯅ ꯂꯦꯞꯂꯤꯕ ꯑꯗꯨꯒꯤ ꯅꯥꯀꯟꯗ ꯂꯤꯟ ꯑꯃꯒꯤ ꯃꯨꯔꯇꯤ ꯑꯃꯈꯛ ꯂꯩꯔꯝꯃꯤ꯫ ꯃꯗꯨ ꯎꯕꯗ ꯋꯥꯈꯜ ꯇꯧꯔꯒ, "ꯑꯦ, ꯂꯥꯏꯔꯦꯝꯕꯤꯁꯤꯡ, ꯌꯥꯔꯒꯗꯤ ꯑꯩꯕꯨ ꯂꯤꯟ ꯑꯃꯒꯤ ꯁꯛꯂꯣꯟꯗ ꯑꯣꯜꯍꯟꯕꯤꯌꯨꯕ꯫" "ꯀꯔꯤꯒꯤꯅꯣ ꯔꯥꯖꯀꯨꯃꯥꯔꯤ? ꯃꯗꯣ ꯑꯩꯈꯣꯏ ꯉꯝꯂꯣꯏ꯫ ꯌꯥꯔꯒꯗꯤ ꯑꯩ ꯑꯃꯨꯛꯇ ꯂꯤꯟ ꯑꯃꯒꯤ ꯁꯛꯂꯣꯟꯗ ꯑꯣꯜꯍꯟꯕꯤꯌꯨ꯫ ꯑꯩ ꯅꯈꯣꯏꯒꯤ ꯃꯐꯝꯗ ꯍꯟꯖꯤꯟ ꯍꯟꯖꯤꯟ ꯍꯥꯏꯖꯔꯤ꯫" ꯂꯥꯏꯔꯦꯝꯕꯤ ꯑꯍꯨꯝ ꯑꯗꯨ ꯊꯣꯏꯕꯤꯒꯤ ꯋꯥ ꯑꯗꯨꯗ ꯌꯦꯡꯅꯔꯝꯃꯤ꯫ ꯃꯈꯣꯏ ꯑꯍꯨꯝꯅ ꯃꯤꯇ꯭ꯔꯪ ꯇꯧꯔꯝꯃꯤ꯫ ꯑꯗꯨꯕꯨ ꯃꯈꯣꯏ ꯑꯍꯨꯝꯒꯤ ꯃꯔꯛꯇꯒꯤ ꯂꯥꯏꯔꯦꯝꯕꯤ ꯔꯥꯅꯤꯗꯤ ꯃꯁꯥꯗꯨ ꯁꯣꯟꯊꯈꯤꯔꯝꯃꯤ꯫ ꯃꯍꯥꯛ ꯁꯣꯔ ꯊꯕꯦꯠ ꯊꯕꯦꯠ ꯍꯣꯟꯈꯤꯔꯝꯃꯤ꯫ ꯃꯈꯣꯏ ꯑꯍꯨꯝꯒꯤ ꯃꯤꯇ꯭ꯔꯪꯗꯒꯤ ꯊꯣꯏꯕꯤꯗꯨ ꯂꯤꯟ ꯑꯣꯟꯈꯤꯔꯝꯃꯤ꯫ "ꯑꯩ ꯍꯧꯖꯤꯛꯇꯤ ꯂꯤꯟ ꯑꯃꯒꯤ ꯁꯛꯂꯣꯟ ꯑꯁꯤ ꯂꯧꯔꯦ꯫ ꯄꯨꯟꯁꯤ ꯆꯨꯞꯄ ꯑꯩꯍꯥꯛ ꯐꯤꯕꯝ ꯑꯁꯤꯗ ꯍꯤꯡꯕ ꯇꯥꯔꯦ꯫ ꯍꯧꯖꯤꯛꯇꯤ ꯑꯩ ꯆꯠꯂꯒꯦ꯫ ꯑꯩꯒꯤ ꯅꯨꯡꯁꯤꯔꯕꯤ ꯃꯔꯨꯞꯁꯤꯡ, ꯂꯥꯏꯔꯦꯝꯕꯤꯁꯤꯡ, ꯅꯈꯣꯏꯒꯤ ꯃꯇꯦꯡ ꯇꯧꯕꯤꯃꯜ ꯑꯩꯅ ꯄꯨꯟꯁꯤꯗ ꯀꯥꯎꯖꯔꯣꯏ꯫" ꯋꯥꯁꯦ ꯍꯥꯏꯔꯝꯂꯒ ꯔꯥꯖꯀꯨꯃꯥꯔꯤ ꯑꯗꯨ ꯆꯠꯈꯤꯔꯝꯃꯤ꯫ ꯃꯌꯥꯅ, "ꯑꯩꯈꯣꯏꯅꯗꯤ ꯃꯍꯥꯛꯀꯤꯗꯃꯛ ꯇꯧꯕꯤꯒꯗꯕ ꯄꯨꯝꯅꯃꯛ ꯂꯣꯏꯁꯤꯟꯗ꯭ꯔꯤ꯫ ꯃꯍꯥꯛ ꯄꯨꯟꯁꯤ ꯆꯨꯞꯄ ꯂꯤꯟ ꯑꯃꯒꯤ ꯁꯛꯂꯣꯟꯗ ꯍꯤꯡꯕ ꯇꯥꯔꯦ꯫ ꯀꯔꯤꯒꯨꯝꯕ ꯃꯍꯥꯛꯄꯨ ꯊꯃꯣꯏ ꯁꯦꯡꯅ ꯅꯨꯡꯁꯤꯕꯤꯕ ꯃꯤꯁꯛ ꯑꯃ ꯐꯪꯗ꯭ꯔꯕꯗ, ꯉꯁꯤ ꯃꯍꯥꯛꯀꯤ ꯂꯥꯏꯁꯣꯟ ꯑꯁꯦ ꯀꯥꯏꯍꯟꯕ ꯉꯝꯒꯗ꯭ꯔꯥ? ꯃꯌꯥ, ꯑꯩꯈꯣꯏ ꯃꯉꯣꯟꯗ ꯃꯇꯝ ꯈꯔ ꯄꯤꯔꯁꯦ꯫ ꯃꯍꯥꯛ ꯃꯁꯥꯅ ꯋꯥꯈꯜ ꯇꯥꯔꯕ ꯃꯇꯝꯗ ꯁꯣꯏꯗꯅ ꯍꯜꯂꯛꯈꯤꯒꯅꯤ ꯈꯜꯂꯤ꯫" "ꯀꯔꯤꯅꯣ ꯔꯥꯅꯤ, ꯅꯪꯅ ꯍꯥꯏꯔꯤꯗꯨꯕꯣ? ꯃꯗꯨꯅ ꯔꯥꯖꯀꯨꯃꯥꯔꯤ ꯊꯣꯏꯕꯤꯗ ꯈꯨꯗꯣꯡꯊꯤꯕ ꯂꯥꯛꯂꯣꯏꯗ꯭ꯔꯥ?" "ꯃꯗꯣ ꯑꯩꯁꯨ ꯈꯪꯏ꯫ ꯑꯗꯨꯕꯨ ꯃꯍꯥꯛ ꯀꯩꯁꯨ ꯇꯧꯔꯣꯏ꯫ ꯅꯣꯡꯃꯗꯤ ꯁꯣꯏꯗꯅ ꯍꯜꯂꯛꯈꯤꯒꯅꯤ꯫" ꯁꯣꯝꯗ ꯔꯥꯖꯀꯨꯃꯥꯔꯤ ꯑꯗꯨ ꯂꯦꯞꯇꯅ ꯂꯥꯛꯂꯝꯃꯤ꯫ ꯃꯍꯥꯛꯀꯤ ꯍꯛꯆꯥꯡ ꯑꯗꯨ ꯀꯔꯤꯁꯨ ꯇꯧꯔꯝꯗꯦ꯫ ꯃꯍꯥꯛ ꯍꯔꯥꯎ ꯍꯔꯥꯎꯅ ꯃꯣꯃꯣꯟ ꯅꯣꯛꯂꯒ ꯑꯗꯨꯃꯛ ꯂꯥꯛꯂꯝꯃꯤ꯫ ꯑꯁꯨꯝꯅ ꯅꯨꯃꯤꯗꯥꯡ ꯋꯥꯏꯔꯝ ꯇꯥꯁꯤꯜꯂꯛꯂꯦ꯫ ꯃꯍꯥꯛ ꯐꯖꯔꯕ ꯑꯆꯧꯕ ꯇꯨꯔꯦꯜ ꯑꯃꯗ ꯌꯧꯈꯤꯔꯝꯃꯤ꯫ "ꯀꯔꯤꯅꯣ, ꯑꯩꯕꯨ ꯎꯃꯪ ꯑꯁꯤ ꯌꯧꯗ꯭ꯔꯤꯕ ꯀꯥꯟ ꯑꯁꯤꯗ ꯃꯐꯝ ꯑꯁꯤꯗ ꯑꯗꯨꯃꯛ ꯂꯩꯔꯗ꯭ꯔꯥ? ꯑꯩꯕꯨ ꯀꯔꯤ ꯆꯥꯒꯗꯧꯔꯤꯕꯅꯣ? ꯃꯇꯝ ꯑꯁꯤꯁꯨ ꯊꯦꯡꯖꯤꯜꯂꯛꯂꯦ꯫" ꯊꯣꯏꯕꯤ ꯇꯨꯔꯦꯜ ꯑꯗꯨ ꯌꯥꯝꯅ ꯆꯥꯎꯕꯅ ꯃꯔꯝ ꯑꯣꯏꯔꯒ ꯃꯍꯥꯛ ꯀꯤꯕꯗꯒꯤ ꯆꯠꯈꯤꯔꯝꯗꯦ꯫ ꯑꯆꯧꯕ ꯅꯨꯡꯖꯥꯎ ꯑꯃꯗ ꯀꯥꯈꯠꯇꯨꯅ ꯃꯍꯥꯛ ꯄꯣꯊꯥꯈꯤꯔꯝꯃꯤ꯫ ꯃꯥꯅ ꯇꯨꯝꯂꯤꯕ ꯃꯐꯝ ꯑꯗꯨꯗ ꯇꯤꯟ ꯀꯥꯡꯁꯤꯡ ꯑꯗꯨꯁꯨ ꯃꯥꯒꯤ ꯍꯛꯆꯥꯡ ꯑꯗꯨꯗ ꯇꯣꯡꯁꯤꯜꯂꯛꯂꯝꯃꯤ꯫ ꯑꯗꯨꯕꯨ ꯃꯍꯥꯛꯇꯤ ꯁꯥ ꯉꯥꯁꯤꯡꯕꯨ ꯌꯥꯝꯅ ꯅꯨꯡꯁꯤꯖꯕ ꯑꯣꯏꯕꯅ ꯀꯔꯤꯁꯨ ꯇꯧꯕꯤꯔꯝꯗꯦ꯫ ꯇꯥꯂꯛ ꯑꯗꯨꯗ ꯅꯨꯄꯥ ꯑꯃ ꯂꯝꯕꯤ ꯀꯛꯉꯥꯎꯅꯔꯗꯨꯅ ꯃꯍꯥꯛꯁꯨ ꯃꯐꯝ ꯑꯗꯨꯗ ꯂꯥꯛꯂꯝꯃꯤ꯫ ꯂꯤꯟ ꯑꯗꯨꯕꯨ ꯎꯕꯗ ꯃꯍꯥꯛ ꯌꯥꯝꯅ ꯉꯛꯂꯝꯃꯤ꯫ ꯃꯍꯥꯛꯀꯤ ꯍꯛꯆꯥꯡ ꯑꯗꯨꯗ ꯇꯣꯡꯖꯕ ꯇꯤꯟ ꯀꯥꯡ ꯃꯌꯥꯝ ꯑꯗꯨ ꯎꯕꯗ ꯅꯨꯄꯥ ꯑꯗꯨꯅ ꯂꯤꯟ ꯑꯗꯨꯕꯨ ꯀꯔꯤ ꯑꯃꯠꯇ ꯃꯁꯥꯗ ꯐꯥꯎꯗꯕ꯭ꯔꯥ ꯍꯥꯏꯗꯨꯅ ꯈꯟꯖꯔꯝꯃꯤ꯫ ꯂꯤꯟ ꯑꯗꯨꯒꯤ ꯃꯅꯥꯛꯇ ꯆꯪꯁꯤꯜꯂꯛꯂꯝꯃꯤ꯫ ꯊꯣꯏꯕꯤ ꯅꯨꯄꯥ ꯑꯗꯨꯅ ꯆꯪꯁꯤꯜꯂꯛꯄꯗꯨ ꯎꯕꯗ ꯃꯍꯥꯛꯀꯤ ꯃꯍꯨ ꯑꯗꯨꯅ ꯀꯥꯝꯂꯛꯂꯝꯃꯤ꯫ "ꯍꯦ ꯅꯨꯄꯥ, ꯅꯪꯕꯨ ꯀꯅꯥꯅꯣ?" ꯅꯨꯄꯥꯗꯨ ꯌꯥꯝꯅ ꯉꯛꯂꯝꯃꯤ꯫ "ꯅꯍꯥꯛ ꯋꯥ ꯉꯥꯡꯕ ꯉꯝꯕ꯭ꯔꯥ? ꯋꯥ ꯉꯥꯡꯕ ꯉꯝꯕ ꯂꯤꯟ? ꯃꯁꯤꯕꯨ ꯇꯥꯏꯕꯪꯂꯥ? ꯅꯠꯇ꯭ꯔꯒ ꯃꯪꯂꯥ?" ꯋꯥꯗꯨ ꯇꯥꯕꯗ ꯔꯥꯖꯀꯨꯃꯥꯔꯤ ꯑꯗꯨ ꯌꯥꯝꯅ ꯁꯥꯎꯔꯝꯃꯤ꯫ "ꯅꯪꯅ ꯑꯗꯨꯝꯅ ꯉꯥꯡꯕ ꯅꯇꯤꯛꯂꯥ? ꯑꯩ ꯔꯥꯖꯀꯨꯃꯥꯔꯤ ꯊꯣꯏꯕꯤꯅꯤ꯫" "ꯑꯦ, ꯑꯗꯨꯕꯨ ꯅꯍꯥꯛꯇꯤ ꯔꯥꯖꯀꯨꯃꯥꯔꯤ ꯑꯃꯒꯤ ꯁꯛꯇꯝ ꯑꯗꯨ ꯅꯠꯇꯦ꯫ ꯑꯣ, ꯅꯪꯅ ꯍꯥꯏꯔꯤꯕꯁꯤ ꯅꯍꯥꯛ ꯂꯤꯟꯁꯤꯡꯒꯤ ꯔꯥꯖꯀꯨꯃꯥꯔꯤꯅꯤ ꯍꯥꯏꯔꯤꯕ ꯅꯠꯇꯕ꯭ꯔꯥ?" ꯊꯣꯏꯕꯤꯗꯨ ꯀꯔꯤ ꯈꯨꯝꯒꯗꯕꯅꯣ ꯈꯪꯂꯝꯗꯦ꯫ "ꯑꯗꯨꯃꯥꯏꯅ ꯍꯥꯏꯕ ꯇꯥꯔꯦ꯫" ꯊꯣꯏꯕꯤ ꯌꯥꯝꯅ ꯅꯨꯡꯉꯥꯏꯇꯅ ꯃꯍꯥꯛꯀꯤ ꯋꯥꯔꯤꯁꯤꯡ ꯑꯗꯨ ꯑꯃꯠꯇ ꯆꯤꯠꯊꯗꯅ ꯂꯤꯔꯝꯃꯤ꯫ "ꯑꯗꯨꯅ ꯃꯔꯨꯞ, ꯑꯩ ꯀꯔꯤ ꯇꯧꯒꯗꯕꯅꯣ ꯈꯪꯗ꯭ꯔꯦ꯫ ꯍꯧꯖꯤꯛꯇꯤ ꯑꯩꯁꯨ ꯂꯥꯏꯁꯣꯟ ꯑꯁꯤꯅ ꯂꯤꯟ ꯑꯃꯒꯤ ꯁꯛꯂꯣꯟ ꯑꯁꯤ ꯂꯧꯈ꯭ꯔꯦ꯫ ꯅꯪꯅ ꯌꯥꯕꯤꯔꯕꯗꯤ ꯑꯩꯒ ꯄꯨꯟꯅ ꯂꯩꯃꯤꯟꯅꯁꯦ꯫" "ꯃꯗꯣ ꯑꯩ ꯉꯝꯖꯔꯣꯏꯗ꯫ ꯑꯩꯅ ꯃꯔꯝ ꯑꯣꯏꯗꯨꯅ ꯅꯍꯥꯛꯀꯤ ꯏꯃꯨꯡ ꯃꯅꯨꯡ ꯑꯃꯗꯤ ꯃꯔꯨꯞꯀꯤ ꯄꯨꯟꯁꯤꯗ ꯈꯨꯗꯣꯡꯊꯤꯕ ꯀꯌꯥ ꯂꯥꯛꯀꯅꯤ꯫" ꯅꯣꯡꯗ꯭ꯔꯦꯟꯅ, "ꯇꯁꯦꯡꯕꯗꯤ ꯑꯩꯒꯤ ꯌꯨꯝꯁꯦ ꯊꯪꯅꯕ ꯂꯩꯕꯥꯛ ꯑꯁꯤꯗꯒꯤꯅꯤ꯫ ꯃꯐꯝ ꯑꯗꯣ ꯎꯃꯪꯒꯁꯨ ꯌꯥꯝꯅ ꯅꯛꯅꯩ꯫ ꯑꯗꯨꯒ ꯑꯩꯅ ꯃꯐꯝ ꯑꯗꯨꯗ ꯁꯥ ꯉꯥꯁꯤꯡꯅ ꯂꯩꯅꯅꯕ ꯃꯐꯝ ꯈꯔ ꯇꯣꯉꯥꯟꯅ ꯈꯥꯛꯇꯨꯅ ꯊꯝꯃꯤ꯫ ꯃꯗꯨꯗ ꯅꯍꯥꯛꯁꯨ ꯂꯩꯕ ꯌꯥꯒꯅꯤꯌꯦ꯫" ꯊꯣꯏꯕꯤ ꯅꯨꯄꯥ ꯑꯗꯨꯒꯤ ꯋꯥ ꯑꯗꯨꯗ ꯃꯍꯥꯛꯁꯨ ꯌꯥꯅꯤꯡꯂꯝꯃꯤ꯫ "ꯍꯣꯏ, ꯐꯔꯦ꯫ ꯑꯗꯨꯗꯤ ꯑꯩꯁꯨ ꯅꯪꯒꯤ ꯅꯇꯨꯡ ꯏꯟꯖꯔꯛꯂꯒꯦ꯫" ꯃꯈꯣꯏ ꯑꯅꯤꯗꯨ ꯄꯨꯟꯅ ꯁꯒꯣꯜ ꯑꯗꯨꯗ ꯆꯠꯈꯤꯔꯝꯃꯤ꯫ ꯂꯝꯕꯤꯗ ꯑꯁꯨꯝ ꯂꯥꯛꯄꯗ, "ꯅꯪꯒꯤ ꯃꯤꯡꯕꯨ ꯀꯔꯤ ꯀꯧꯕꯒꯦ?" "ꯑꯩꯒꯤ ꯃꯤꯡ ꯅꯣꯡꯗ꯭ꯔꯦꯟ ꯀꯧꯖꯩ꯫" ꯎꯃꯪ ꯑꯗꯨ ꯌꯧꯔꯕꯗ ꯅꯣꯡꯗ꯭ꯔꯦꯟꯅ, "ꯔꯥꯖꯀꯨꯃꯥꯔꯤ, ꯑꯩꯈꯣꯏ ꯀꯨꯝꯅꯅꯕ ꯇꯧꯔꯁꯤ꯫ ꯃꯐꯝꯗꯣ ꯃꯁꯤꯅꯤ꯫ ꯃꯁꯤꯒꯤ ꯌꯨꯝ ꯑꯁꯦ ꯌꯥꯝꯅ ꯅꯥꯜꯂꯤ꯫ ꯃꯁꯤꯕꯨ ꯀꯅꯥꯁꯨ ꯂꯩꯅꯗꯕ꯭ꯔꯥ?" "ꯌꯨꯝ ꯑꯁꯦ ꯑꯩꯅ ꯖꯤꯕꯁꯤꯡꯅ ꯂꯩꯅꯅꯕ ꯁꯥꯕꯅꯤ꯫ ꯑꯗꯨꯕꯨ ꯍꯧꯖꯤꯛꯃꯛꯀꯤꯗꯤ ꯀꯅꯥꯁꯨ ꯂꯩꯇ꯭ꯔꯤ꯫ ꯅꯍꯥꯛꯅ ꯑꯍꯥꯟꯕ ꯑꯣꯏꯒꯗꯧꯔꯤꯕꯅꯤ꯫ ꯑꯗꯨꯗꯤ ꯐꯔꯦ, ꯆꯪꯂꯁꯦ꯫" ꯃꯈꯣꯏ ꯑꯅꯤꯗꯨ ꯄꯨꯟꯅ ꯆꯪꯃꯤꯟꯅꯔꯛꯂꯝꯃꯤ꯫ ꯅꯣꯡꯗ꯭ꯔꯦꯟꯅ ꯃꯍꯥꯛꯀꯤ ꯐꯨꯔꯤꯠ ꯑꯗꯨ ꯂꯧꯊꯣꯛꯂꯒ ꯃꯈꯥꯗ ꯊꯥꯕꯤꯔꯝꯃꯤ꯫ "ꯔꯥꯖꯀꯨꯃꯥꯔꯤ, ꯅꯍꯥꯛ ꯐꯨꯔꯤꯠ ꯑꯁꯤꯒꯤ ꯃꯊꯛ ꯑꯁꯤꯗ ꯑꯣꯏꯅ ꯐꯝꯃꯨ꯫" "ꯍꯣꯏ, ꯑꯗꯨꯕꯨ ꯅꯍꯥꯛꯇꯤ?" "ꯑꯩꯒꯤꯗꯤ ꯀꯔꯤꯁꯨ ꯈꯟꯕꯤꯔꯨꯒꯅꯨ꯫ ꯔꯥꯖꯀꯨꯃꯥꯔꯤ, ꯐꯨꯔꯤꯠ ꯑꯁꯤꯗ ꯐꯝꯕꯤꯌꯨ꯫" ꯊꯣꯏꯕꯤ ꯐꯨꯔꯤꯠ ꯑꯗꯨꯗ ꯐꯝꯂꯝꯃꯤ꯫ ꯊꯣꯏꯕꯤꯗꯣ ꯃꯣꯃꯣꯟ ꯅꯣꯛꯂꯒ ꯃꯍꯥꯛ ꯅꯨꯡꯉꯥꯏꯅ ꯇꯨꯝꯊꯈꯤꯔꯝꯃꯤ꯫ ꯑꯁꯨꯝꯅ ꯅꯣꯡꯗ꯭ꯔꯦꯟꯅ ꯅꯨꯃꯤꯠ ꯈꯨꯗꯤꯡꯒꯤ ꯂꯥꯛꯇꯨꯅ ꯔꯥꯖꯀꯨꯃꯥꯔꯤ ꯊꯣꯏꯕꯤꯕꯨ ꯌꯦꯡꯁꯤꯟꯕꯤꯔꯝꯃꯤ꯫ ꯅꯤꯡꯊꯝꯊꯥ ꯃꯇꯝꯁꯨ ꯑꯣꯏꯕꯅ ꯃꯍꯥꯛꯀꯤꯗꯃꯛ ꯐꯤ ꯈꯔ ꯑꯃꯗꯤ ꯃꯍꯥꯛꯅ ꯆꯥꯅꯅꯕ ꯆꯤꯟꯖꯥꯛ ꯃꯈꯩꯁꯨ ꯄꯨꯕꯤꯔꯛꯂꯝꯃꯤ꯫ "ꯊꯥꯒꯠꯆꯔꯤ ꯅꯣꯡꯗ꯭ꯔꯦꯟ, ꯅꯪꯒ ꯊꯦꯡꯅꯔꯝꯗ꯭ꯔꯕꯗꯤ ꯑꯩꯁꯦ ꯀꯝꯗꯧꯅ ꯍꯤꯡꯂꯝꯒꯗꯕꯅꯣ ꯈꯪꯗ꯭ꯔꯦ꯫ ꯑꯗꯨꯕꯨ ꯅꯍꯥꯛ ꯑꯩꯒꯤꯗꯃꯛꯇ ꯃꯇꯝ ꯄꯨꯝꯕꯗ ꯑꯩꯒ ꯃꯇꯝ ꯃꯥꯡꯍꯟꯗꯨꯅ ꯂꯩꯕꯤꯒꯅꯨ꯫" "ꯃꯗꯨꯒꯤꯗꯃꯛꯇꯗꯤ ꯀꯩꯁꯨ ꯈꯟꯕꯤꯒꯅꯨ ꯔꯥꯖꯀꯨꯃꯥꯔꯤ꯫ ꯑꯩꯒꯤ ꯃꯇꯝꯁꯦ ꯅꯪꯒ ꯂꯦꯟꯃꯤꯟꯅꯕ ꯑꯗꯨꯅ ꯌꯥꯝꯅ ꯄꯥꯝꯖꯩ꯫ ꯅꯍꯥꯛꯇꯤ ꯑꯩꯒꯤ ꯌꯥꯝꯅ ꯅꯨꯡꯁꯤꯕ ꯃꯔꯨꯞ ꯑꯃꯅꯤ ꯔꯥꯖꯀꯨꯃꯥꯔꯤ꯫" "ꯊꯥꯒꯠꯆꯔꯤ ꯃꯔꯨꯞ, ꯑꯗꯣꯝꯅ ꯑꯩꯒꯤꯗꯃꯛ ꯍꯣꯠꯅꯕꯤꯔꯤꯕ ꯑꯁꯦ꯫ ꯑꯩꯒꯤ ꯅꯨꯡꯁꯤꯔꯕꯤ ꯃꯔꯨꯞ ꯔꯥꯖꯀꯨꯃꯥꯔꯤ ꯂꯤꯟ꯫" ꯃꯈꯣꯏ ꯑꯅꯤꯗꯨ ꯄꯨꯟꯅ ꯎꯃꯪ ꯑꯗꯨꯒꯤ ꯑꯀꯣꯏꯕꯗ ꯂꯥꯛꯂꯝꯃꯤ꯫ ꯃꯐꯝ ꯑꯗꯨꯗ ꯆꯦꯜꯂꯤꯕ ꯄꯤꯛꯂꯕ ꯇꯨꯔꯦꯜ ꯑꯗꯨ ꯎꯕꯗ ꯊꯣꯏꯕꯤ ꯏꯁꯤꯡ ꯑꯗꯨꯗ ꯀꯨꯝꯊꯗꯨꯅ ꯁꯥꯟꯅꯔꯝꯃꯤ꯫ ꯃꯍꯥꯛ ꯅꯣꯡꯗ꯭ꯔꯤꯟꯒ ꯊꯦꯡꯅꯔꯨꯕꯗꯒꯤ ꯃꯍꯥꯛꯀꯤ ꯄꯨꯟꯁꯤ ꯑꯗꯨ ꯌꯥꯝꯅ ꯍꯔꯥꯎ ꯅꯨꯡꯉꯥꯏꯕ ꯍꯥꯏꯕꯗꯨ ꯑꯣꯏꯈꯤ꯫ "ꯃꯔꯨꯞ, ꯑꯩꯗꯤ ꯄꯨꯟꯁꯤꯗ ꯑꯁꯨꯛ ꯌꯥꯝꯅ ꯅꯨꯡꯉꯥꯏꯕ ꯃꯇꯧꯁꯦ ꯑꯃꯨꯛꯇ ꯊꯦꯡꯅꯔꯛꯈꯤꯗ꯭ꯔꯦ꯫ ꯑꯩꯅ ꯑꯁꯨꯛ ꯀꯨꯏꯅ ꯔꯥꯖꯀꯨꯃꯥꯔꯤ ꯑꯣꯏꯔꯛꯄꯁꯦ ꯅꯣꯡꯃꯇ ꯅꯣꯛꯆꯕ ꯐꯪꯂꯛꯇꯦ꯫ ꯑꯗꯨꯕꯨ ꯅꯍꯥꯛꯀ ꯊꯦꯡꯅꯔꯨꯕꯗꯒꯤ ꯑꯩ ꯉꯁꯤꯗꯤ ꯍꯥꯏꯅꯤꯡꯉꯥꯏ ꯂꯩꯇꯅ ꯅꯨꯡꯉꯥꯏꯕ ꯍꯥꯏꯕꯗꯨ ꯑꯣꯏꯔꯦ꯫" "ꯑꯩꯁꯨ ꯅꯪꯒ ꯊꯦꯡꯅꯕꯁꯦ ꯌꯥꯝ ꯅꯨꯡꯉꯥꯏꯖꯩ ꯃꯔꯨꯞ꯫" ꯅꯣꯡꯗ꯭ꯔꯦꯟꯅ ꯃꯍꯥꯛꯀꯤ ꯕꯥꯁꯤ ꯑꯗꯨ ꯂꯧꯊꯣꯔꯛꯂꯝꯃꯤ꯫ ꯃꯗꯨ ꯎꯕꯗ ꯊꯣꯏꯕꯤꯅ, "ꯃꯔꯨꯞ, ꯅꯍꯥꯛ ꯕꯥꯁꯤ ꯈꯣꯡꯕ ꯍꯩꯕ꯭ꯔꯥ?" "ꯍꯩ, ꯑꯩꯁꯨ ꯏꯁꯥꯒꯤ ꯍꯩꯖ ꯁꯤꯡꯖꯕ ꯀꯌꯥ ꯂꯩꯖꯕ ꯃꯤꯑꯣꯏ ꯑꯃꯅꯤ꯫" ꯅꯣꯡꯗ꯭ꯔꯦꯟꯅ ꯃꯍꯥꯛꯀꯤ ꯕꯥꯁꯤ ꯑꯗꯨ ꯈꯣꯡꯂꯛꯂꯝꯃꯤ꯫ ꯈꯣꯡꯂꯛꯂꯤꯕ ꯕꯥꯁꯤ ꯑꯗꯨꯒꯤ ꯁꯨꯔꯗꯨ ꯇꯥꯕꯗ ꯊꯣꯏꯕꯤ ꯄꯨꯡꯉꯥꯎ ꯉꯥꯎꯈꯤꯔꯝꯃꯤ꯫ "ꯅꯍꯥꯛꯀꯤ ꯕꯥꯁꯤꯒꯤ ꯁꯨꯔ ꯑꯁꯦ ꯌꯥꯝꯅ ꯏꯪꯅ ꯐꯖꯩ꯫" ꯊꯣꯏꯕꯤ ꯕꯥꯁꯤ ꯑꯗꯨ ꯇꯥꯅ ꯇꯥꯅ ꯃꯍꯥꯛ ꯃꯃꯤꯠ ꯑꯗꯨ ꯎꯏꯁꯤꯟꯗꯨꯅ ꯃꯀꯣꯛ ꯑꯗꯨ ꯍꯥꯏ ꯍꯥꯏꯗꯨꯅ ꯃꯣꯃꯣꯟ ꯅꯣꯛꯂꯒ ꯂꯩꯔꯤ꯫ ꯅꯣꯡꯗ꯭ꯔꯦꯟꯁꯨ ꯃꯍꯥꯛꯀꯤ ꯃꯇꯧ ꯑꯗꯨꯕꯨ ꯌꯦꯡꯗꯨꯅ ꯂꯩꯔꯝꯃꯤ꯫ ꯅꯣꯡꯗ꯭ꯔꯦꯟꯅ ꯕꯥꯁꯤ ꯑꯗꯨ ꯍꯦꯛ ꯈꯣꯡꯕ ꯂꯦꯞꯄꯒ ꯔꯥꯖꯀꯨꯃꯥꯔꯤ ꯑꯗꯨ ꯃꯀꯣꯛ ꯍꯥꯏꯕ ꯂꯦꯞꯈꯤꯔꯝꯃꯤ꯫ "ꯔꯥꯖꯀꯨꯃꯥꯔꯤ, ꯅꯍꯥꯛꯀꯤ ꯅꯇꯧ ꯑꯁꯦ ꯌꯦꯡꯕ ꯌꯥꯝꯅ ꯅꯨꯡꯉꯥꯏꯈ꯭ꯔꯦ꯫ ꯃꯈꯥ ꯇꯥꯅ ꯑꯗꯨꯃꯛ ꯍꯔꯥꯎ ꯅꯨꯡꯉꯥꯏꯅ ꯂꯩꯕꯤꯌꯨ꯫" ꯊꯣꯏꯕꯤ ꯃꯍꯥꯛꯀꯤ ꯋꯥ ꯑꯗꯨꯗ ꯑꯃꯨꯛꯀ ꯍꯦꯟꯅ ꯅꯨꯡꯉꯥꯏꯕ ꯍꯔꯥꯎꯕ ꯍꯦꯟꯒꯠꯂꯛꯂꯝꯃꯤ꯫ ꯑꯗꯨꯕꯨ ꯃꯍꯥꯛꯅ ꯈꯔ ꯆꯠꯊꯣꯛꯇꯨꯅ ꯂꯥꯞꯅ ꯂꯩꯕ ꯑꯗꯨ ꯎꯕꯗ ꯑꯁꯨꯝꯅ ꯍꯪꯂꯛꯂꯝꯃꯤ, "ꯀꯔꯤꯒꯤꯅꯣ ꯅꯪꯅ ꯑꯩꯉꯣꯟꯗꯒꯤ ꯂꯥꯞꯅ ꯆꯠꯊꯣꯛꯇꯨꯅ ꯂꯩꯔꯤꯕꯗꯤ?" "ꯅꯪꯒꯤ ꯅꯅꯥꯛꯇ ꯂꯩꯔꯤꯕ ꯇꯤꯟ ꯀꯥꯡꯁꯤꯡ ꯑꯗꯣ ꯑꯩ ꯄꯥꯝꯖꯗꯦ꯫ ꯑꯗꯨꯅꯅꯤ ꯑꯩꯅ ꯈꯔ ꯆꯠꯊꯣꯛꯇꯨꯅ ꯂꯩꯖꯔꯤꯕꯁꯦ꯫" ꯊꯣꯏꯕꯤ ꯍꯔꯥꯎꯔꯤꯉꯩꯗ ꯃꯍꯥꯛꯀꯤ ꯃꯅꯥꯛꯇ ꯇꯤꯟ ꯀꯥꯡ ꯀꯌꯥꯁꯨ ꯁꯥꯟꯅꯗꯨꯅ ꯂꯩꯔꯝꯃꯤ ꯍꯥꯏꯕꯁꯤ ꯈꯪꯂꯝꯗꯦ꯫ ꯀꯣꯌꯦꯡ ꯌꯦꯡꯂꯛꯄꯗ ꯇꯤꯟ ꯀꯥꯡꯁꯤꯡ ꯑꯗꯨꯅ ꯃꯍꯥꯛꯄꯨ ꯀꯣꯏ ꯀꯣꯏꯗꯨꯅ ꯁꯥꯟꯅꯕꯗꯨ ꯎꯔꯝꯃꯤ꯫ ꯁꯟꯗ꯭ꯔꯦꯝꯕꯤ ꯑꯃꯗꯤ ꯀꯨꯔꯥꯛ ꯃꯈꯣꯏꯅ ꯁꯥꯟꯅꯖꯕ ꯑꯗꯨ ꯎꯕꯗ ꯔꯥꯖꯀꯨꯃꯥꯔꯤ ꯊꯣꯏꯕꯤ ꯀꯔꯤ ꯑꯃꯠꯇ ꯇꯧꯕꯤꯔꯝꯗꯦ꯫ ꯅꯣꯡꯗ꯭ꯔꯦꯟꯗ ꯌꯦꯡꯗꯨꯅ ꯍꯥꯏꯔꯛꯂꯝꯃꯤ, "ꯃꯔꯨꯞ, ꯔꯥꯖꯀꯨꯃꯥꯔꯤ ꯑꯩꯅ ꯇꯤꯟ ꯀꯥꯡꯁꯤꯡ ꯑꯁꯦ ꯑꯁꯨꯛ ꯌꯥꯝꯅ ꯅꯨꯡꯁꯤꯖꯔꯤꯕꯁꯦ ꯅꯍꯥꯛ ꯉꯛꯄ ꯐꯥꯎꯗꯕ꯭ꯔꯥ?" "ꯑꯩꯗꯤ ꯀꯔꯤꯃꯠꯇ ꯐꯥꯎꯖꯗꯦ, ꯃꯔꯝꯗꯤ ꯃꯗꯣ ꯅꯍꯥꯛꯀꯤ ꯑꯁꯦꯡꯕ ꯖꯤꯕꯁꯤꯡꯕꯨ ꯅꯨꯡꯁꯤꯕꯤꯕꯒꯤ ꯑꯁꯦꯡꯕ ꯃꯁꯛ ꯈꯨꯗꯣꯜꯅꯤ꯫ ꯑꯩꯅ ꯀꯔꯤꯒꯤ ꯉꯛꯄ ꯐꯥꯎꯔꯨꯒꯅꯤ? ꯑꯩꯅꯁꯨ ꯅꯍꯥꯛꯄꯨ ꯌꯥꯝꯅ ꯊꯥꯒꯠꯆꯔꯤꯕꯅꯤ꯫" ꯋꯥ ꯑꯁꯤ ꯍꯥꯏꯔꯒ ꯃꯍꯥꯛ ꯂꯩꯃꯥꯏ ꯑꯗꯨꯗ ꯍꯤꯞꯊꯈꯤꯔꯝꯃꯤ꯫ ꯊꯣꯏꯕꯤ ꯅꯣꯡꯗ꯭ꯔꯦꯟꯒꯤ ꯋꯥꯁꯤꯡ ꯑꯗꯨ ꯇꯥꯕꯗ ꯌꯥꯝꯅ ꯅꯨꯡꯉꯥꯏꯖꯔꯝꯃꯤ꯫ ꯑꯗꯨꯕꯨ ꯌꯥꯝꯅ ꯅꯨꯡꯉꯥꯏꯇꯕ ꯑꯃꯅ ꯃꯍꯥꯛꯀꯤ ꯃꯥꯏꯊꯣꯡ ꯑꯗꯨ ꯑꯋꯥꯕ ꯅꯨꯡꯉꯥꯏꯇꯕꯒꯤ ꯃꯃꯤ ꯑꯃꯗꯤ ꯇꯥꯗꯨꯅ ꯂꯩꯔꯤ꯫ ꯅꯣꯡꯗ꯭ꯔꯦꯟꯒꯤ ꯃꯅꯥꯛꯇ ꯆꯪꯁꯤꯜꯂꯛꯂꯝꯃꯤ꯫ ꯅꯨꯄꯥ ꯑꯗꯨꯕꯨ ꯍꯧꯒꯠꯍꯜꯂꯝꯃꯤ꯫ "ꯀꯩꯗꯧꯔꯦ ꯔꯥꯖꯀꯨꯃꯥꯔꯤ?" "ꯃꯔꯨꯞ, ꯅꯪꯒꯤ ꯃꯥꯏꯊꯣꯡ ꯑꯁꯤꯗ ꯇꯥꯔꯤꯕ ꯅꯨꯡꯉꯥꯏꯇꯕꯒꯤ ꯃꯃꯤ ꯑꯁꯤꯕꯨ ꯀꯔꯤꯒꯤꯅꯣ? ꯑꯩꯁꯨ ꯈꯪꯖꯕ ꯌꯥꯒꯗ꯭ꯔꯥ? ꯑꯩꯕꯨ ꯅꯍꯥꯛꯅ ꯅꯪꯒꯤ ꯑꯁꯦꯡꯕ ꯃꯔꯨꯞꯅꯤ ꯍꯥꯏꯅ ꯈꯟꯕꯤꯔꯕꯗꯤ ꯑꯩꯉꯣꯟꯗ ꯅꯪꯒꯤ ꯅꯨꯡꯉꯥꯏꯇꯕꯁꯤꯡ ꯑꯗꯣ ꯑꯝꯇ ꯍꯥꯏꯕꯤꯌꯨ꯫" "ꯃꯔꯨꯞ, ꯑꯩ ꯃꯊꯥ ꯌꯥꯝꯅ ꯁꯥꯔꯦ꯫ ꯑꯩꯒꯤ ꯂꯩꯕꯥꯛ ꯑꯗꯣ ꯐꯠꯇ꯭ꯔꯕ ꯃꯤꯑꯣꯏ ꯈꯔꯅ ꯅꯤꯡꯊꯧ ꯈꯨꯕꯝ ꯑꯗꯣ ꯃꯨꯟꯅꯅꯕ ꯍꯣꯠꯅꯔꯤ꯫ ꯃꯈꯣꯏꯅ ꯂꯥꯟꯃꯤꯁꯤꯡ ꯑꯗꯣ ꯅꯨꯃꯤꯗꯥꯡ ꯑꯗꯨꯗ ꯂꯣꯏꯅ ꯐꯥꯗꯨꯅ ꯄꯨꯈ꯭ꯔꯦ, ꯑꯗꯨꯒ ꯂꯣꯏꯅ ꯍꯥꯠꯇꯣꯛꯄꯤꯈ꯭ꯔꯦ꯫ ꯑꯩꯒꯤ ꯂꯩꯕꯥꯛ ꯑꯗꯨꯗ ꯂꯩꯔꯤꯕ ꯂꯥꯟꯃꯤ ꯃꯤꯁꯤꯡ ꯈꯛꯇ ꯉꯥꯏꯁꯤꯜꯂꯛꯂꯦ꯫ ꯃꯁꯤꯕꯨ ꯀꯝꯗꯧꯒꯗꯧꯔꯤꯕꯅꯣ? ꯏꯅꯤꯡꯊꯧꯗꯣ ꯀꯌꯥꯝ ꯋꯥꯔꯝꯒꯅꯤ? ꯋꯥꯐꯝ ꯑꯁꯦ ꯌꯥꯝꯅ ꯂꯨꯒꯗꯧꯔꯤ ꯃꯔꯨꯞ꯫ ꯑꯩꯁꯨ ꯀꯔꯤꯒꯨꯝꯕ ꯈꯔꯗꯤ ꯇꯧꯅꯤꯡꯏ, ꯅꯠꯇ꯭ꯔꯕꯗꯤ ꯂꯩꯕꯥꯛ ꯑꯁꯦ ꯁꯣꯏꯗꯅ ꯃꯥꯡꯈꯤꯕ ꯇꯥꯔꯦ꯫ ꯃꯔꯨꯞ, ꯅꯍꯥꯛ ꯅꯊꯧꯅꯥ ꯌꯥꯝꯅ ꯂꯩ꯫ ꯅꯪꯒꯤ ꯅꯊꯧꯅꯥ ꯑꯗꯨꯅ ꯄꯨꯝꯅꯃꯛ ꯃꯥꯏ ꯄꯥꯛꯀꯅꯤ ꯍꯥꯏꯅꯁꯨ ꯑꯩꯅ ꯊꯥꯖꯩ꯫ ꯅꯪꯒꯤꯗꯃꯛ ꯑꯩꯅꯁꯨ ꯃꯇꯦꯡ ꯄꯥꯡꯒꯅꯤ꯫ ꯑꯩ ꯈꯣꯡꯐꯝ ꯂꯦꯡꯗꯅ ꯅꯪꯒꯤꯗꯃꯛ ꯂꯩꯔꯤ ꯃꯔꯨꯞ꯫ ꯋꯥꯁꯤ ꯍꯥꯏꯔꯒ ꯂꯤꯟꯁꯨ ꯅꯨꯡꯁꯥ ꯐꯪꯕ ꯖꯒꯥ ꯑꯃꯗ ꯆꯠꯈꯤꯔꯝꯃꯤ꯫ ꯀꯩꯗꯧꯔꯦ ꯃꯔꯨꯞ? ꯅꯪꯅ ꯅꯨꯡꯁꯥ ꯑꯗꯨꯗ ꯀꯔꯤ ꯇꯧꯔꯤꯕꯅꯣ? ꯂꯤꯟ ꯑꯣꯏꯕ ꯑꯩꯈꯣꯏꯗꯤ ꯅꯨꯡꯁꯥ ꯑꯁꯤꯗ ꯇꯣꯏꯅ ꯌꯥꯏꯒꯗꯕꯅꯤ꯫ ꯃꯁꯤꯅ ꯑꯩꯈꯣꯏꯁꯦ ꯀꯟꯈꯠꯄ ꯍꯦꯟꯒꯠꯀꯗꯧꯔꯤꯕꯅꯤ꯫ ꯃꯇꯝ ꯈꯔ ꯍꯧꯈ꯭ꯔꯦ꯫ ꯃꯈꯣꯏ ꯑꯅꯤ ꯑꯁꯨꯝ ꯅꯛꯁꯤꯟꯅꯔꯛꯄꯅ ꯃꯔꯤ ꯈꯖꯤꯛ ꯈꯖꯤꯛ ꯅꯛꯁꯤꯟꯅꯔꯛꯂꯝꯃꯤ꯫ ꯑꯗꯨꯕꯨ ꯅꯣꯡꯃꯗꯤ ꯑꯍꯤꯡ ꯑꯃꯗ ꯂꯤꯟ ꯑꯗꯨꯅ ꯂꯩꯔꯤꯕ ꯌꯨꯝ ꯑꯗꯨꯒꯤ ꯊꯣꯡ ꯑꯗꯨ ꯁꯛꯈꯪꯗꯕ ꯅꯨꯄꯥ ꯈꯔꯅ ꯍꯥꯡꯗꯣꯔꯛꯂꯝꯃꯤ꯫ ꯂꯤꯟ ꯑꯗꯨ ꯃꯈꯣꯏꯒꯤ ꯃꯈꯣꯜ ꯑꯗꯨ ꯇꯥꯔꯗꯨꯅ ꯄꯥꯈꯠꯅ ꯀꯥꯆꯤꯟ ꯑꯃꯗ ꯂꯣꯠꯈꯤꯔꯝꯃꯤ꯫ ꯍꯦꯟꯕꯅ, "ꯃꯐꯝ ꯑꯁꯦ ꯀꯅꯥꯁꯨ ꯂꯩꯇꯕ ꯃꯥꯜꯂꯤ꯫ ꯑꯩꯈꯣꯏꯅ ꯂꯩꯒꯗꯧꯔꯤꯕ ꯃꯐꯝ ꯈꯨꯗꯤꯡꯃꯛ ꯂꯥꯟꯃꯤꯁꯤꯡ ꯑꯗꯨꯅ ꯑꯩꯈꯣꯏꯕꯨ ꯐꯥꯅꯅꯕ ꯁꯪꯗꯨꯅ ꯂꯩꯈ꯭ꯔꯦ꯫ ꯆꯨꯝꯃꯦ, ꯑꯩꯈꯣꯏꯒꯤ ꯄꯥꯟꯗꯝꯗꯤ ꯅꯤꯡꯊꯧ ꯑꯗꯨꯕꯨ ꯐꯥꯔꯒ ꯂꯣꯏꯁꯤꯟꯕ ꯑꯗꯨꯅꯤ꯫" ꯁꯥꯟꯅꯔꯤꯕ ꯋꯥꯁꯤꯡ ꯑꯗꯨ ꯊꯣꯏꯕꯤꯅ ꯋꯥꯈꯜ ꯇꯥꯔꯛꯂꯝꯃꯤ꯫ ꯃꯈꯣꯏꯁꯤꯡ ꯑꯗꯨ ꯃꯍꯥꯛꯀꯤ ꯃꯔꯨꯞ ꯅꯣꯡꯗ꯭ꯔꯦꯟꯅ ꯍꯥꯏꯔꯤꯕ ꯐꯠꯇ꯭ꯔꯕ ꯃꯤꯑꯣꯏꯁꯤꯡ ꯑꯗꯨ ꯁꯣꯏꯗꯅ ꯑꯣꯏꯔꯝꯒꯅꯤ ꯍꯥꯏꯕꯁꯤ ꯅꯣꯡꯗ꯭ꯔꯦꯟꯅ ꯄꯨꯝꯅꯃꯛ ꯑꯗꯨꯒꯤ ꯂꯨꯆꯤꯡꯕ ꯑꯣꯏꯔꯝꯕ ꯇꯥꯏ꯫ ꯊꯣꯏꯕꯤ ꯃꯈꯣꯏꯅ ꯁꯥꯟꯅꯔꯤꯕ ꯋꯥꯁꯤꯡ ꯑꯗꯨ ꯀꯨꯞꯅ ꯇꯥꯁꯤꯜꯂꯝꯃꯤ꯫ ꯐꯠꯇ꯭ꯔꯕ ꯃꯤꯑꯣꯏꯁꯤꯡ ꯑꯗꯨꯅ ꯋꯥꯔꯦꯞ ꯂꯧꯅꯈꯤꯕ ꯑꯗꯨ ꯈꯪꯈ꯭ꯔꯦ꯫ ꯑꯊꯣꯏꯅ, "ꯂꯩꯕꯥꯛ ꯑꯁꯦ ꯑꯩꯈꯣꯏ ꯁꯣꯏꯍꯟꯒꯨꯝꯁꯤ꯫ ꯅꯨꯡꯉꯥꯏꯔꯦ꯫ ꯍꯌꯦꯡꯗꯒꯤꯗꯤ ꯑꯩꯈꯣꯏꯁꯦ ꯁꯦꯜ ꯌꯥꯝꯅ ꯄꯥꯏꯕ ꯃꯤꯑꯣꯏ ꯍꯥꯏꯕꯗꯣ ꯑꯣꯏꯔꯒꯅꯤ꯫" ꯃꯈꯣꯏꯁꯤꯡ ꯑꯗꯨ ꯋꯥꯔꯦꯞ ꯂꯧꯅꯔꯕ ꯃꯇꯨꯡꯗ ꯆꯠꯈꯤꯔꯝꯃꯤ꯫ ꯊꯣꯏꯕꯤ ꯄꯥꯈꯠꯄꯅ ꯂꯣꯏꯔꯦ꯫ ꯃꯍꯥꯛ ꯅꯣꯡꯗ꯭ꯔꯦꯟꯒꯤ ꯑꯁꯦꯡꯕ ꯃꯌꯨꯝ ꯑꯗꯨꯁꯨ ꯈꯪꯗꯕꯅ ꯇꯧꯐꯝ ꯈꯪꯗꯅ ꯂꯩꯔꯤ꯫ ꯃꯈꯣꯏꯒꯤ ꯃꯇꯨꯡꯗ ꯏꯟꯅꯔꯨꯔꯒ ꯑꯃꯨꯛ ꯃꯍꯥꯛꯄꯨ ꯍꯥꯠꯇꯣꯛꯄꯤꯒꯗ꯭ꯔꯥ ꯍꯥꯏꯗꯨꯅ ꯃꯤꯄꯥꯏꯕꯁꯨ ꯐꯥꯎꯔꯛꯂꯝꯃꯤ꯫ ꯎꯄꯥꯏ ꯂꯩꯇ꯭ꯔꯗꯨꯅ ꯃꯊꯪꯒꯤ ꯅꯨꯃꯤꯠꯇ ꯅꯣꯡꯗ꯭ꯔꯦꯟꯕꯨ ꯂꯥꯛꯄ ꯉꯥꯏꯖꯔꯝꯃꯤ꯫ ꯃꯊꯪꯒꯤ ꯅꯨꯃꯤꯠꯇ ꯅꯣꯡꯗ꯭ꯔꯦꯟ ꯊꯣꯡ ꯑꯗꯨ ꯍꯥꯡꯗꯣꯔꯛꯂꯝꯃꯤ꯫ ꯊꯣꯏꯕꯤ ꯃꯍꯥꯛꯄꯨ ꯎꯕꯗ ꯃꯥꯒꯤ ꯂꯦꯡꯖꯨꯝ ꯑꯗꯨꯗ ꯆꯣꯡꯁꯤꯜꯂꯛꯂꯝꯃꯤ꯫ "ꯀꯩꯗꯧꯔꯦ? ꯅꯍꯥꯛꯅ ꯑꯩ ꯂꯥꯛꯄꯒꯤ ꯍꯔꯥꯎꯔꯤꯕ꯭ꯔꯥ?" "ꯃꯔꯨꯞ, ꯋꯥꯐꯝ ꯑꯁꯦ ꯑꯩ ꯍꯦꯛꯇ ꯍꯥꯏꯔꯒꯦ꯫" ꯊꯣꯏꯕꯤꯅ ꯑꯍꯤꯡ ꯑꯗꯨꯗ ꯐꯠꯇ꯭ꯔꯕ ꯃꯈꯣꯏꯅ ꯁꯥꯟꯅꯈꯤꯕ ꯋꯥꯁꯤꯡ ꯑꯗꯨ ꯂꯣꯏꯅ ꯂꯤꯔꯝꯃꯤ꯫ ꯅꯣꯡꯗ꯭ꯔꯦꯟ ꯋꯥ ꯑꯗꯨ ꯇꯥꯕꯗ, "ꯑꯗꯨꯗꯤ ꯑꯩꯈꯣꯏ ꯍꯧꯖꯤꯛꯃꯛ ꯃꯐꯝ ꯑꯁꯦ ꯊꯥꯗꯣꯛꯇꯨꯅ ꯆꯠꯇꯕ ꯌꯥꯗ꯭ꯔꯦ꯫" ꯋꯥꯁꯤ ꯍꯥꯏꯔꯒ ꯂꯤꯟ ꯑꯗꯨꯕꯨ ꯃꯍꯥꯛꯅ ꯄꯨꯔꯛꯂꯤꯕ ꯈꯥꯎ ꯑꯗꯨꯗ ꯍꯥꯞꯆꯤꯜꯂꯝꯃꯤ꯫ ꯊꯣꯏꯕꯤꯅ, "ꯅꯪꯅ ꯑꯩꯕꯨ ꯄꯨꯒꯗꯧꯔꯤꯕꯁꯦ ꯃꯐꯝ ꯀꯗꯥꯏꯗꯅꯣ?" ꯅꯣꯡꯗ꯭ꯔꯦꯟꯗꯨ ꯀꯔꯤ ꯑꯃꯠꯇ ꯍꯥꯏꯗꯅ ꯃꯥꯒꯤ ꯁꯒꯣꯜ ꯑꯗꯨꯗ ꯇꯣꯡꯈꯠꯇꯨꯅ ꯈꯥꯎ ꯑꯗꯨ ꯌꯥꯟꯁꯤꯟꯗꯨꯅ ꯆꯠꯈꯤꯔꯝꯃꯤ꯫ ꯂꯦꯞꯇꯅ ꯂꯥꯛꯄꯅ ꯂꯩꯄꯥꯛ ꯑꯗꯨꯒꯤ ꯂꯝꯕꯤ ꯑꯗꯨ ꯌꯧꯔꯛꯂꯝꯃꯤ꯫ ꯊꯣꯏꯕꯤ ꯈꯥꯎ ꯑꯗꯨꯗꯒꯤ ꯈꯤꯇꯪ ꯊꯥꯡꯒꯠꯂꯒ ꯃꯐꯝ ꯑꯗꯨ ꯌꯦꯡꯂꯛꯂꯝꯃꯤ꯫ ꯀꯣꯅꯨꯡ ꯑꯗꯨ ꯌꯧꯁꯤꯜꯂꯛꯂꯕꯗ ꯃꯍꯥꯛ ꯌꯥꯝꯅ ꯅꯨꯡꯉꯥꯏꯇꯕ ꯐꯥꯎꯔꯛꯂꯝꯃꯤ꯫ "ꯉꯥꯏꯈꯣ ꯅꯣꯡꯗ꯭ꯔꯦꯟ, ꯃꯁꯤꯒꯤ ꯀꯣꯅꯨꯡ ꯑꯁꯦ ꯑꯩꯈꯣꯏ ꯃꯐꯝ ꯑꯁꯤꯗ ꯆꯪꯕ ꯌꯥꯔꯣꯏ꯫" "ꯀꯔꯤꯒꯤ ꯌꯥꯔꯣꯏꯗꯧꯔꯤꯕꯅꯣ? ꯏꯁꯥꯒꯤ ꯌꯨꯝꯗ ꯆꯪꯕꯗ ꯀꯅꯥꯅꯕꯨ ꯀꯔꯤ ꯊꯤꯡꯕ ꯉꯝꯒꯅꯤ?" "ꯀꯔꯤꯅꯣ ꯍꯥꯏꯔꯤꯁꯤꯕꯣ? ꯅꯍꯥꯛ ꯔꯥꯖꯀꯨꯃꯥꯔ ꯑꯃꯔꯥ?" "ꯃꯥꯅꯤ꯫ ꯑꯩ ꯂꯩꯕꯥꯛ ꯑꯁꯤꯒꯤ ꯔꯥꯖꯀꯨꯃꯥꯔ ꯑꯃꯅꯤ꯫" "ꯑꯗꯨꯗꯤ ꯅꯍꯥꯟ ꯃꯈꯩ ꯑꯩꯒꯤ ꯏꯐꯝꯗ ꯍꯥꯏꯗ꯭ꯔꯤꯕ ꯀꯔꯤꯒꯤꯅꯣ?" "ꯅꯪꯅꯗꯤ ꯑꯩꯒꯤ ꯏꯐꯝꯗ ꯅꯣꯡꯃꯇ ꯍꯪꯂꯛꯈꯤꯗꯦ꯫ ꯑꯩꯅ ꯀꯔꯝꯅ ꯍꯥꯏꯔꯨꯒꯅꯤ? ꯀꯔꯤꯁꯨ ꯈꯜꯂꯨꯅꯨꯁꯦ꯫" "ꯑꯗꯨꯕꯨ ꯑꯩꯗꯤ ꯇꯥꯏꯕꯪ ꯃꯤꯑꯣꯏꯕ ꯑꯃꯒꯤ ꯁꯛꯂꯣꯟꯁꯨ ꯂꯧꯗꯦ꯫ ꯑꯗꯨꯅ ꯃꯇꯧ ꯀꯔꯝꯅ ꯑꯩꯅ ꯆꯪꯒꯗꯧꯔꯤꯕꯅꯣ?" "ꯃꯗꯨꯒꯤꯗꯃꯛꯇꯗꯤ ꯀꯩꯁꯨ ꯋꯥꯒꯅꯨ꯫ ꯑꯩꯅ ꯄꯨꯝꯅꯃꯛ ꯐꯅꯕ ꯁꯤꯟꯒꯅꯤ꯫" ꯅꯣꯡꯗ꯭ꯔꯦꯟ ꯀꯣꯅꯨꯡ ꯑꯗꯨ ꯌꯧꯔꯕ ꯃꯇꯨꯡꯗ ꯃꯄꯥ ꯃꯃꯥꯒꯤ ꯃꯅꯥꯛꯇ ꯆꯪꯁꯤꯜꯂꯛꯂꯝꯃꯤ꯫ "ꯏꯃꯥ, ꯄꯥꯕꯨꯡ, ꯐꯠꯇ꯭ꯔꯕ ꯃꯈꯣꯏꯁꯤꯡ ꯑꯗꯣ ꯍꯥꯠꯅꯅꯕꯒꯤ ꯂꯝꯕꯤ ꯑꯃ ꯂꯩꯔꯦ꯫" "ꯃꯇꯧ ꯀꯔꯝꯅ ꯃꯗꯨꯕꯨ ꯄꯥꯡꯊꯣꯛꯀꯗꯧꯔꯤꯕꯅꯣ, ꯏꯕꯨꯡꯉꯣ?" ꯈꯝꯕꯅ, "ꯃꯗꯨꯕꯨ ꯑꯩꯈꯣꯏꯅ ꯍꯦꯛꯇ ꯄꯥꯡꯊꯣꯛꯄꯗ ꯂꯥꯏꯔꯣꯏꯗ, ꯏꯕꯨꯡꯉꯣ꯫" ꯅꯣꯡꯗ꯭ꯔꯦꯟꯅ ꯂꯤꯟ ꯑꯗꯨ ꯄꯨꯊꯣꯔꯛꯂꯝꯃꯤ꯫ ꯃꯗꯨ ꯎꯕꯗ ꯃꯄꯥ ꯑꯃꯗꯤ ꯃꯃꯥ ꯑꯅꯤꯗꯨ ꯌꯥꯝꯅ ꯉꯛꯂꯝꯃꯤ ꯑꯃꯗꯤ ꯑꯀꯤꯕꯁꯨ ꯐꯥꯎꯔꯛꯂꯝꯃꯤ꯫ ꯊꯣꯏꯕꯤꯅ, "ꯏꯅꯤꯡꯊꯧ ꯑꯃꯗꯤ ꯃꯍꯥꯔꯥꯅꯤ ꯑꯅꯤꯕꯨ ꯈꯨꯔꯨꯝꯖꯔꯤ꯫" ꯃꯆꯥꯅꯨꯄꯥꯅ ꯊꯣꯛꯈꯤꯕ ꯊꯧꯗꯣꯛ, ꯊꯣꯏꯕꯤꯒꯤ ꯊꯧꯗꯣꯛꯁꯤꯡ ꯑꯗꯨ ꯂꯣꯏꯅ ꯂꯤꯔꯝꯃꯤ꯫ ꯂꯩꯃꯅ ꯂꯤꯟ ꯑꯗꯨꯕꯨ ꯄꯝꯂꯒ, "ꯑꯗꯨꯗꯤ ꯅꯍꯥꯛ ꯂꯥꯏꯁꯣꯟ ꯇꯧꯁꯤꯟꯕ ꯔꯥꯖꯀꯨꯃꯥꯔꯤ?" ꯈꯝꯕꯅ, "ꯑꯩꯈꯣꯏ ꯂꯤꯟ ꯑꯁꯤꯅ ꯍꯥꯏꯕ ꯋꯥꯁꯤꯡ ꯑꯗꯨ ꯇꯥꯁꯤ꯫ ꯍꯥꯏꯌꯨ, ꯅꯍꯥꯛꯅ ꯈꯪꯕ ꯋꯥꯐꯝꯁꯤꯡ ꯑꯗꯣ꯫" ꯊꯣꯏꯕꯤꯅ ꯃꯈꯣꯏꯅ ꯁꯥꯟꯅꯈꯤꯕ ꯋꯥꯁꯤꯡ ꯑꯗꯨ ꯂꯤꯔꯝꯃꯤ ꯑꯃꯗꯤ ꯃꯈꯣꯏꯅ ꯃꯇꯧ ꯀꯝꯗꯧꯅ ꯀꯣꯅꯨꯡ ꯑꯁꯤꯗ ꯆꯪꯂꯛꯀꯅꯤ ꯍꯥꯏꯕꯁꯤ ꯁꯤꯜ ꯂꯥꯡꯈꯤꯕ ꯊꯧꯔꯥꯡ ꯄꯨꯝꯅꯃꯛ ꯂꯤꯊꯣꯔꯛꯂꯝꯃꯤ꯫ ꯈꯝꯕ ꯋꯥꯁꯤꯡ ꯑꯗꯨ ꯇꯥꯕꯗ, "ꯑꯩꯈꯣꯏ ꯂꯥꯟꯃꯤꯁꯤꯡ ꯊꯥꯗꯣꯛꯇꯨꯅ ꯆꯦꯛꯁꯤꯟ ꯊꯧꯔꯥꯡ ꯇꯧꯅꯅꯕ ꯇꯧꯁꯤ꯫ ꯑꯗꯨꯒ ꯔꯥꯖꯀꯨꯃꯥꯔꯤ, ꯅꯍꯥꯛꯄꯨ ꯍꯥꯏꯅꯤꯡꯉꯥꯏ ꯂꯩꯇꯅ ꯋꯥꯐꯝꯁꯤꯡ ꯑꯁꯦ ꯍꯥꯏꯕꯤꯔꯛꯄꯒꯤꯗꯃꯛ ꯊꯥꯒꯠꯆꯔꯤ꯫ ꯑꯗꯣꯝꯕꯨ ꯌꯥꯝꯅ ꯊꯥꯒꯠꯆꯔꯤ꯫" ꯅꯤꯡꯊꯧ ꯈꯝꯕ ꯑꯗꯨꯅ ꯃꯍꯥꯛꯀꯤ ꯂꯥꯟꯃꯤꯁꯤꯡ ꯑꯗꯨ ꯊꯥꯗꯣꯛꯇꯨꯅ ꯁꯦꯟꯅꯍꯜꯂꯝꯃꯤ꯫ ꯑꯁꯨꯝꯅ ꯑꯍꯤꯡ ꯑꯗꯨꯗ ꯐꯠꯇ꯭ꯔꯕ ꯃꯤꯑꯣꯏꯁꯤꯡ ꯑꯗꯨ ꯂꯣꯟꯅ ꯀꯣꯅꯨꯡ ꯑꯗꯨꯗ ꯂꯩꯔꯤꯕ ꯃꯤ ꯀꯅꯥꯁꯨ ꯂꯩꯅꯗꯕ ꯄꯣꯠ-ꯆꯩ ꯊꯝꯐꯝ ꯑꯗꯨꯗ ꯂꯣꯟꯅ ꯀꯅꯥꯁꯨ ꯎꯗ꯭ꯔꯤꯉꯩ ꯊꯣꯡꯅꯥꯎ ꯑꯗꯨꯗ ꯆꯪꯂꯛꯂꯝꯃꯤ꯫ ꯃꯈꯣꯏꯁꯤꯡ ꯑꯗꯨꯗꯒꯤ ꯂꯨꯆꯤꯡꯕ ꯑꯗꯨꯅ ꯅꯤꯡꯊꯧ ꯑꯗꯨꯒꯤ ꯀꯥ ꯑꯗꯨ ꯊꯤꯔꯛꯂꯝꯃꯤ꯫ ꯍꯦꯟꯕ ꯅꯤꯡꯊꯧ ꯑꯗꯨꯒꯤ ꯀꯥ ꯑꯗꯨ ꯊꯦꯡꯅꯔꯕꯗ ꯇꯞꯅ ꯇꯞꯅ ꯈꯣꯡꯊꯥꯡ ꯑꯗꯨ ꯊꯥꯡꯂꯗꯨꯅ ꯆꯪꯂꯛꯂꯝꯃꯤ꯫ ꯊꯣꯡ ꯑꯗꯨ ꯍꯥꯡꯗꯣꯛꯂꯨꯕꯗ ꯅꯤꯡꯊꯧꯁꯤꯗꯤ ꯂꯩꯔꯝꯗ꯭ꯔꯦ꯫ ꯀꯗꯥꯏꯗ ꯆꯠꯈ꯭ꯔꯕꯖꯥꯠꯅꯣ? ꯃꯥꯒꯤ ꯀꯥ ꯑꯁꯤꯁꯨ ꯃꯩꯒ ꯑꯃꯠꯇ ꯊꯥꯟꯗꯦ, ꯂꯣꯏꯅ ꯃꯝꯗꯨꯅ ꯂꯩꯔꯦ꯫ ꯈꯪꯍꯧꯗꯅ ꯅꯤꯡꯊꯧ ꯈꯝꯕꯅ ꯃꯩꯉꯥꯜ ꯑꯃ ꯆꯨꯈꯠꯂꯛꯂꯝꯃꯤ꯫ "ꯀꯣꯅꯨꯡ ꯑꯁꯦ ꯑꯩꯍꯥꯛꯀꯤꯅꯤ꯫ ꯑꯗꯨꯅ ꯑꯩꯅ ꯀꯥ ꯑꯁꯦ ꯑꯇꯣꯞꯄ ꯑꯃꯗ ꯁꯤꯟꯗꯣꯛꯄꯅꯤ꯫ ꯑꯩꯅ ꯅꯪꯒꯤ ꯈꯨꯖꯤꯟ ꯊꯧꯔꯥꯡ ꯑꯗꯨꯗ ꯌꯥꯝꯅ ꯀꯥꯏꯍꯜꯂꯕ꯭ꯔꯥ? ꯑꯌꯦꯠꯄ ꯑꯣꯏꯅ ꯊꯣꯛꯍꯜꯂꯕ꯭ꯔꯥ?" ꯋꯥꯗꯨ ꯇꯥꯕꯗ ꯍꯦꯟꯕꯗꯨ ꯌꯥꯝꯅ ꯁꯥꯎꯔꯝꯃꯤ꯫ "ꯑꯩ ꯅꯪꯕꯨ ꯈꯨꯗꯛ ꯑꯁꯤꯃꯛꯇꯗ ꯍꯥꯠꯀꯅꯤ꯫" ꯍꯦꯟꯕꯅ ꯆꯦꯟꯁꯤꯜꯂꯛꯀꯦ ꯇꯧꯕꯗ ꯅꯤꯡꯊꯧ ꯑꯗꯨꯅ, "ꯁꯦꯅꯥꯄꯇꯤꯁꯤꯡ, ꯅꯈꯣꯏ ꯂꯥꯛꯂꯣ꯫" ꯑꯁꯨꯝꯅ ꯁꯦꯅꯥꯄꯇꯤꯁꯤꯡ ꯑꯗꯨꯅ ꯃꯍꯥꯛꯄꯨ ꯀꯣꯏꯁꯤꯟꯈꯤꯔꯝꯃꯤ꯫ "ꯉꯁꯤꯅ ꯅꯍꯥꯛꯀꯤ ꯑꯔꯣꯏꯕ ꯅꯨꯃꯤꯠ ꯑꯣꯏꯔꯕꯅꯤ꯫ ꯃꯁꯤꯗꯒꯤꯗꯤ ꯑꯃꯨꯛ ꯍꯟꯅ ꯑꯩꯒꯤ ꯂꯥꯟꯃꯤꯁꯤꯡꯗ ꯈꯨꯗꯣꯡꯊꯤꯕ ꯂꯩꯔꯔꯣꯏ꯫" "ꯅꯠꯇꯦ, ꯑꯩꯕꯨ ꯑꯃꯨꯛꯇ ꯊꯥꯗꯣꯛꯄꯤꯌꯨ꯫" "ꯃꯗꯨꯒꯤ ꯃꯇꯝ ꯍꯦꯟꯈ꯭ꯔꯦ꯫ ꯍꯧꯖꯤꯛꯇꯤ ꯅꯍꯥꯛ ꯅꯔꯥꯜꯒꯤ ꯃꯇꯨꯡ ꯏꯟꯅ ꯆꯩꯔꯥꯛ ꯐꯪꯕ ꯇꯥꯕꯅꯤ꯫" ꯁꯣꯝꯗ ꯀꯣꯅꯨꯡ ꯑꯗꯨꯒꯤ ꯀꯥ ꯑꯃꯗ ꯅꯣꯡꯗ꯭ꯔꯦꯟ ꯑꯃꯗꯤ ꯃꯤꯑꯣꯏ ꯈꯔ ꯑꯗꯨ ꯐꯨꯅꯕ ꯍꯧꯔꯛꯂꯝꯃꯤ꯫ ꯅꯣꯡꯗ꯭ꯔꯦꯟꯅ ꯃꯤ ꯐꯨꯅꯔꯤꯕ ꯑꯗꯨ ꯊꯣꯏꯕꯤꯗꯤ ꯂꯤꯟ ꯑꯃ ꯑꯣꯏꯔꯝꯕꯅ ꯃꯌꯦꯛ ꯁꯦꯡꯅ ꯎꯔꯝꯗꯦ꯫ ꯃꯈꯣꯏꯅ ꯐꯨꯅꯕꯒꯤ ꯈꯣꯟꯖꯦꯜ ꯑꯗꯨ ꯇꯥꯕꯗ ꯅꯠꯇꯅ꯫ "ꯅꯣꯡꯗ꯭ꯔꯦꯟ, ꯅꯪꯕꯨ ꯀꯗꯥꯏꯗ ꯂꯩꯒꯦ?" ꯅꯣꯡꯗ꯭ꯔꯦꯟꯒ ꯐꯨꯅꯔꯤꯕ ꯅꯨꯄꯥ ꯑꯗꯨꯅ ꯃꯍꯥꯛꯄꯨ ꯂꯩꯃꯥꯏꯗ ꯏꯟꯊꯨꯔꯛꯂꯝꯃꯤ꯫ ꯅꯨꯄꯥ ꯑꯗꯨꯅ ꯑꯣꯟꯊꯣꯔꯛꯄꯗ ꯂꯤꯟ ꯑꯗꯨ ꯎꯕꯗ ꯃꯍꯥꯛ ꯑꯀꯤꯕ ꯐꯥꯎꯔꯛꯂꯝꯃꯤ꯫ "ꯂꯤꯟ, ꯆꯠꯂꯣ, ꯅꯪ ꯑꯩꯒꯤ ꯅꯥꯛꯇ ꯆꯪꯁꯤꯜꯂꯛꯀꯅꯨ꯫" ꯑꯁꯨꯝꯅ ꯅꯨꯄꯥ ꯑꯗꯨꯅ ꯂꯤꯟ ꯑꯗꯨ ꯍꯥꯠꯅꯅꯕ ꯆꯦꯜꯂꯛꯂꯝꯃꯤ꯫ ꯅꯣꯡꯗ꯭ꯔꯦꯟ ꯐꯨꯛ ꯍꯧꯒꯠꯂꯛꯂꯒ ꯅꯨꯄꯥ ꯑꯗꯨꯗ ꯈꯨꯠꯇꯨꯝꯅ ꯊꯤꯜꯂꯛꯂꯝꯃꯤ꯫ ꯅꯨꯄꯥ ꯑꯗꯨꯁꯨ ꯂꯩꯃꯥꯏ ꯑꯗꯨꯗ ꯇꯨꯈꯤꯔꯝꯃꯤ꯫ ꯅꯣꯡꯗ꯭ꯔꯦꯟꯁꯨ ꯋꯥꯈꯜ ꯇꯥꯗꯗꯨꯅ ꯇꯨꯈꯤꯔꯝꯃꯤ꯫ ꯃꯇꯧ ꯑꯗꯨꯗ ꯊꯣꯏꯕꯤꯁꯨ ꯄꯥꯈꯠꯂꯛꯂꯝꯃꯤ꯫ "ꯅꯣꯡꯗ꯭ꯔꯦꯟ, ꯀꯔꯤꯒꯤꯅꯣ ꯅꯪꯅ ꯇꯥꯏꯕꯪ ꯃꯤꯑꯣꯏꯕꯁꯨ ꯅꯠꯇꯕ ꯑꯩꯒꯤꯗꯃꯛꯇ ꯅꯁꯥꯕꯨ ꯁꯣꯛꯍꯜꯂꯤꯕ? ꯅꯪꯅ ꯐꯅ ꯌꯥꯝꯅ ꯇꯝꯊꯤꯕ ꯖꯤꯕ ꯑꯣꯏꯔꯕꯁꯨ, ꯇꯤꯟ ꯀꯥꯡ ꯂꯤꯟ ꯑꯣꯏꯅꯤꯡꯕ ꯑꯣꯏꯖꯁꯅꯨ, ꯅꯪꯗꯤ ꯑꯩꯒꯤ ꯄꯨꯟꯁꯤꯗ ꯌꯥꯝꯅ ꯃꯔꯨ ꯑꯣꯏꯕ ꯃꯤꯁꯛ ꯑꯃꯅꯤ꯫ ꯑꯩꯅ ꯅꯪꯕꯨ ꯀꯅꯥꯁꯨ ꯈꯪꯗꯅ ꯂꯣꯟꯗ ꯅꯨꯡꯁꯤꯖꯕꯅꯦ, ꯊꯣꯏꯕꯤ꯫" ꯅꯣꯡꯗ꯭ꯔꯦꯟꯒꯤ ꯋꯥꯍꯩ ꯑꯗꯨꯗ ꯊꯣꯏꯕꯤ ꯈꯨꯗꯛ ꯑꯗꯨꯗ ꯃꯍꯥꯛꯀꯤ ꯂꯥꯏꯁꯣꯟ ꯑꯗꯨ ꯃꯥꯡꯈꯤꯔꯝꯃꯤ꯫ ꯇꯥꯏꯕꯪ ꯃꯤꯑꯣꯏꯕ ꯑꯃꯒꯤ ꯁꯛꯂꯣꯟ ꯑꯗꯨ ꯑꯣꯜꯂꯛꯂꯝꯃꯤ꯫ ꯇꯥꯂꯛ ꯑꯗꯨꯗ ꯐꯠꯇ꯭ꯔꯕ ꯃꯤꯑꯣꯏꯁꯤꯡ ꯑꯗꯨ ꯃꯈꯣꯏ ꯑꯅꯤꯒꯤ ꯃꯅꯥꯛꯇ ꯂꯥꯛꯂꯝꯃꯤ꯫ ꯊꯣꯏꯕꯤꯅ ꯅꯣꯡꯗ꯭ꯔꯦꯟꯒꯤ ꯊꯥꯡ ꯑꯗꯨ ꯂꯧꯔꯒ ꯃꯈꯣꯏꯕꯨ ꯍꯥꯠꯈꯤꯔꯝꯃꯤ꯫ ꯊꯣꯏꯕꯤ ꯅꯨꯄꯤ ꯑꯣꯏꯖꯔꯕꯁꯨ ꯃꯁꯥꯅ ꯃꯁꯥꯒꯤ ꯉꯥꯛꯊꯣꯛꯆꯅꯅꯕ ꯃꯁꯥꯒꯤ ꯃꯊꯧꯅꯥ ꯃꯔꯤꯡꯖꯦꯜ ꯀꯌꯥ ꯑꯃꯁꯨ ꯂꯩꯖꯔꯝꯃꯤ꯫ ꯂꯥꯟꯃꯤꯁꯤꯡ ꯑꯗꯨ ꯆꯦꯟꯁꯤꯜꯂꯛꯇꯨꯅ ꯅꯨꯄꯥ ꯑꯅꯤ ꯑꯗꯨ ꯐꯥꯖꯤꯜꯂꯝꯃꯤ꯫ "ꯑꯩꯉꯣꯟꯗ ꯁꯤꯡꯅꯔꯛꯄ ꯃꯤ ꯈꯨꯗꯤꯡꯃꯛ ꯀꯩꯗꯧꯅꯨꯡꯗꯁꯨ ꯃꯥꯏ ꯄꯥꯛꯂꯣꯏ꯫ ꯑꯩ ꯊꯣꯏꯕꯤꯅꯤ, ꯔꯥꯖꯀꯨꯃꯥꯔꯤ ꯊꯣꯏꯕꯤ꯫" ꯃꯇꯧ ꯑꯗꯨ ꯎꯕꯗ ꯅꯣꯡꯗ꯭ꯔꯦꯟꯗꯨ ꯌꯥꯝꯅ ꯉꯛꯂꯝꯃꯤ꯫ "ꯊꯣꯏꯕꯤ, ꯅꯍꯥꯛꯄꯨ ꯌꯥꯝꯅ ꯊꯥꯒꯠꯂꯤ꯫ ꯅꯪ ꯌꯥꯝꯅ ꯅꯊꯧꯅꯥ ꯂꯩꯕ ꯔꯥꯖꯀꯨꯃꯥꯔꯤ ꯑꯃꯅꯤ꯫ ꯑꯁꯨꯝꯅ ꯐꯠꯇ꯭ꯔꯕ ꯃꯤꯑꯣꯏꯁꯤꯡ ꯑꯗꯨ ꯐꯥꯖꯤꯟꯗꯨꯅ ꯊꯝꯈ꯭ꯔꯦ꯫ ꯀꯣꯅꯨꯡ ꯑꯗꯨꯗ ꯌꯥꯝꯅ ꯆꯥꯎꯔꯕ ꯀꯨꯝꯍꯩ ꯑꯃ ꯄꯥꯡꯊꯣꯛꯂꯝꯃꯤ꯫ ꯊꯣꯏꯕꯤꯁꯨ ꯃꯁꯥꯅ ꯋꯥꯈꯜ ꯇꯥꯖꯔꯛꯇꯨꯅ ꯃꯥꯒꯤ ꯀꯣꯅꯨꯡ ꯑꯗꯨꯗ ꯍꯜꯂꯛꯂꯝꯃꯤ꯫ ꯀꯣꯅꯨꯡ ꯑꯗꯨꯗ ꯂꯩꯔꯤꯕ ꯃꯤꯑꯣꯏꯁꯤꯡ ꯑꯗꯨ ꯃꯍꯥꯛꯄꯨ ꯎꯕꯗ ꯌꯥꯝꯅ ꯍꯔꯥꯎꯅꯔꯝꯃꯤ꯫ ꯃꯍꯥꯛꯀꯤ ꯃꯄꯥ ꯑꯃꯗꯤ ꯃꯃꯥ ꯄꯨꯟꯅ ꯀꯞꯃꯤꯟꯅꯔꯝꯃꯤ꯫ ꯃꯤꯔꯥꯅ, "ꯔꯥꯖꯀꯨꯃꯥꯔꯤ, ꯅꯍꯥꯛ ꯑꯁꯨꯛ ꯀꯨꯏꯕꯁꯦ ꯃꯐꯝ ꯀꯗꯥꯏꯗ ꯂꯩꯔꯨꯕꯒꯦ? ꯔꯥꯖꯀꯨꯃꯥꯔꯤ, ꯅꯪ ꯑꯃꯨꯛ ꯍꯟꯅ ꯑꯩꯈꯣꯏꯕꯨ ꯊꯥꯗꯣꯛꯇꯨꯅ ꯆꯠꯂꯔꯣꯏ ꯍꯥꯏꯗꯨꯅ ꯋꯥꯁꯛꯄꯤꯌꯨ꯫" "ꯑꯩꯅ ꯋꯥꯁꯛꯇꯨꯅ ꯍꯥꯏꯔꯤ, ꯑꯩ ꯉꯁꯤꯗꯒꯤ ꯑꯃꯨꯛ ꯍꯟꯅ ꯀꯣꯅꯨꯡ ꯑꯁꯦ ꯊꯥꯗꯣꯛꯇꯨꯅ ꯆꯠꯂꯔꯣꯏ꯫" ꯊꯣꯏꯕꯤ ꯈꯨꯗꯛ ꯑꯗꯨꯃꯛꯇꯗ ꯀꯣꯅꯨꯡ ꯑꯗꯨꯒꯤ ꯂꯩꯀꯣꯜ ꯑꯗꯨꯗ ꯆꯦꯜꯂꯛꯂꯝꯃꯤ꯫ "ꯂꯥꯏꯔꯦꯝꯕꯤꯁꯤꯡ, ꯑꯩ ꯍꯜꯂꯛꯂꯦ!" ꯔꯥꯅꯤꯅ, "ꯑꯩꯅ ꯂꯥꯏꯁꯣꯟ ꯑꯁꯦ ꯀꯅꯥꯒꯨꯝꯕ ꯑꯃꯅ ꯅꯍꯥꯛꯄꯨ ꯊꯃꯣꯏ ꯁꯦꯡꯅ ꯅꯨꯡꯁꯤꯕꯤꯕ ꯃꯤꯁꯛ ꯑꯗꯣ ꯐꯪꯂꯕꯗꯤ ꯅꯍꯥꯛ ꯍꯥꯟꯅꯒꯤ ꯁꯛꯂꯣꯟ ꯑꯗꯨꯗ ꯂꯥꯛꯀꯅꯤ ꯍꯥꯏꯅ ꯁꯣꯟꯈꯤꯕꯅꯤ꯫ ꯑꯗꯨꯕꯨ ꯋꯥꯐꯝ ꯑꯁꯦ ꯑꯩꯅ ꯍꯥꯏꯗ꯭ꯔꯤꯉꯩ ꯅꯍꯥꯛꯅ ꯆꯠꯈꯤꯕꯅ ꯍꯥꯟꯈꯤ꯫ ꯑꯗꯨꯕꯨ ꯅꯪꯒꯤ ꯂꯥꯏꯁꯣꯟ ꯑꯁꯦ ꯀꯥꯏꯍꯟꯒꯦ ꯍꯥꯏꯔꯕꯗꯤ ꯅꯍꯥꯛꯄꯨ ꯊꯃꯣꯏ ꯁꯦꯡꯅ ꯅꯨꯡꯁꯤꯕꯤꯕ ꯃꯤꯁꯛ ꯑꯗꯣ ꯐꯪꯕ ꯇꯥꯏ꯫ ꯅꯨꯡꯁꯤꯕ ꯍꯥꯏꯕꯁꯦ ꯑꯗꯨꯃꯛ ꯇꯥꯏꯕꯪ ꯑꯁꯤꯗ ꯅꯪꯒꯤꯗꯃꯛ ꯑꯃꯗꯤ ꯁꯣꯏꯗꯅ ꯂꯩꯔꯝꯒꯅꯤ꯫ ꯅꯪꯅ ꯊꯧꯅꯥ ꯂꯩꯕꯤ ꯑꯣꯏꯌꯨ꯫ ꯃꯍꯥꯛ ꯑꯗꯨꯕꯨ ꯐꯪꯅꯅꯕ ꯊꯤꯌꯨ, ꯅꯠꯇ꯭ꯔꯕꯗꯤ ꯅꯪ ꯈꯨꯗꯣꯡꯊꯤꯕ ꯇꯥꯔꯛꯄ ꯌꯥꯏ, ꯔꯥꯖꯀꯨꯃꯥꯔꯤ꯫" "ꯐꯅꯤ ꯂꯥꯏꯔꯦꯝꯕꯤ, ꯑꯩ ꯐꯪꯅꯅꯕ ꯊꯤꯔꯛꯀꯦ꯫ ꯌꯥꯝ ꯊꯥꯒꯠꯆꯔꯤ ꯂꯥꯏꯔꯦꯝꯕꯤ꯫" ꯊꯣꯏꯕꯤꯗꯨ ꯆꯠꯈꯤꯔꯝꯃꯤ꯫ ꯂꯩꯀꯣꯜ ꯑꯗꯨꯒꯤ ꯅꯥꯀꯟꯗ ꯅꯣꯡꯗ꯭ꯔꯦꯟꯗꯨ ꯐꯝꯗꯨꯅ ꯂꯩꯔꯝꯃꯤ꯫ ꯊꯣꯏꯕꯤ ꯃꯅꯥꯛꯇ ꯆꯪꯁꯤꯜꯂꯛꯇꯨꯅ ꯐꯝꯂꯝꯃꯤ꯫ "ꯔꯥꯖꯀꯨꯃꯥꯔꯤ, ꯅꯪꯅ ꯊꯤꯔꯤꯕ ꯂꯥꯏꯔꯦꯝꯕꯤꯁꯤꯡ ꯑꯗꯨꯗꯤ ꯊꯦꯡꯅꯔꯕ꯭ꯔꯥ?" "ꯃꯈꯣꯏꯒ ꯑꯩꯒ ꯊꯦꯡꯅꯔꯦ꯫" "ꯔꯥꯖꯀꯨꯃꯥꯔꯤ, ꯑꯩꯗꯤ ꯑꯩꯒꯤ ꯑꯁꯦꯡꯕ ꯁꯛꯂꯣꯟ ꯑꯁꯤ ꯂꯣꯠꯇꯨꯅ ꯊꯝꯕꯅꯤ꯫ ꯃꯤꯄꯨꯝ ꯈꯨꯗꯤꯡꯃꯛ ꯑꯩꯅ ꯅꯤꯡꯊꯧ ꯑꯃꯒꯤ ꯃꯆꯥꯅꯨꯄꯥꯅꯤ ꯍꯥꯏꯕꯁꯦ ꯍꯥꯏꯗꯣꯛꯄ ꯇꯥꯔꯕꯗꯤ ꯃꯈꯣꯏꯅ ꯑꯩꯕꯨ ꯀꯥꯟꯅꯕ ꯊꯤꯗꯨꯅ, ꯅꯨꯡꯁꯤꯕ ꯁꯥꯗꯨꯅ ꯑꯩꯕꯨ ꯍꯥꯠꯀꯦ ꯈꯜꯂꯛꯄꯁꯨ ꯌꯥꯏ ꯈꯟꯈꯤ꯫ ꯑꯗꯨꯅ ꯉꯁꯤ ꯐꯥꯎꯕ ꯑꯩꯅ ꯂꯣꯠꯇꯨꯅ ꯊꯝꯂꯛꯄꯅꯤ꯫ ꯑꯗꯨꯕꯨ ꯅꯍꯥꯛꯇꯤ ꯑꯩꯅ ꯌꯥꯝꯅ ꯇꯥꯡꯅ ꯐꯪꯖꯕ ꯃꯤꯑꯣꯏ ꯑꯃꯈꯛꯅꯤ꯫ ꯅꯍꯥꯛꯅ ꯑꯩꯕꯨ ꯀꯔꯤꯁꯨ ꯈꯟꯗꯅ, ꯑꯩꯒꯤ ꯀꯔꯤ ꯑꯃꯠꯇ, ꯂꯥꯏꯔꯕ, ꯏꯅꯥꯛ ꯈꯨꯟꯕ, ꯀꯔꯤꯃꯠꯇ ꯈꯜꯂꯨꯗꯅ ꯑꯩꯕꯨ ꯃꯔꯨꯞ ꯑꯃꯒꯨꯝꯅ ꯈꯟꯕꯤꯔꯤꯕ, ꯅꯨꯡꯁꯤꯕꯤꯔꯤꯕ ꯅꯍꯥꯛꯄꯨ ꯌꯥꯝꯅ ꯊꯥꯒꯠꯆꯔꯤ ꯔꯥꯖꯀꯨꯃꯥꯔꯤ꯫ ꯑꯩꯅ ꯅꯪꯕꯨ ꯃꯔꯨꯞ ꯑꯃꯒꯨꯝꯅ ꯅꯨꯡꯁꯤꯕ ꯈꯟꯕ ꯅꯠꯇꯦ꯫ ꯑꯩ ꯅꯪꯕꯨ ꯅꯨꯡꯁꯤꯌꯦ ꯅꯣꯡꯗ꯭ꯔꯦꯟ꯫" ꯋꯥꯗꯨ ꯇꯥꯕꯗ ꯅꯣꯡꯗ꯭ꯔꯦꯟ ꯌꯥꯝꯅ ꯍꯔꯥꯎꯖꯔꯝꯃꯤ꯫ ꯑꯩꯁꯨ ꯅꯪꯕꯨ ꯅꯨꯡꯁꯤ, ꯔꯥꯖꯀꯨꯃꯥꯔꯤ꯫" ꯃꯈꯣꯏ ꯑꯅꯤꯗꯨ ꯌꯥꯅꯔꯕ ꯃꯇꯨꯡꯗ ꯂꯩꯕꯥꯛ ꯑꯅꯤꯗꯨꯒꯤ ꯅꯤꯡꯊꯧ ꯑꯅꯤ ꯑꯗꯨꯁꯨ ꯌꯥꯅꯔꯝꯃꯤ꯫ ꯃꯈꯣꯏ ꯑꯅꯤꯒꯤ ꯃꯇꯝ ꯑꯗꯨ ꯌꯧꯁꯤꯜꯂꯛꯂꯕꯗ ꯂꯩꯕꯥꯛ ꯑꯅꯤ ꯑꯗꯨ ꯁꯤꯟꯕ ꯊꯨꯡꯅ ꯆꯥꯎꯅ ꯍꯣꯡꯈꯤꯔꯝꯃꯤ꯫ ꯏꯀꯥꯏꯕꯅ ꯃꯥꯏꯊꯤꯔꯕ ꯔꯥꯖꯀꯨꯃꯥꯔ ꯆꯥꯎꯕ ꯊꯣꯏꯕꯤꯒꯤ ꯂꯨꯍꯣꯡꯕ ꯑꯗꯨ ꯌꯦꯡꯕ ꯉꯝꯈꯤꯗ꯭ꯔꯦ꯫ ꯑꯗꯨꯕꯨ ꯃꯁꯥꯒꯤ ꯃꯔꯥꯜ ꯑꯗꯨ ꯈꯟꯖꯔꯝꯃꯤ꯫ ꯊꯣꯏꯕꯤ ꯑꯃꯗꯤ ꯅꯣꯡꯗ꯭ꯔꯦꯟ ꯃꯈꯣꯏ ꯑꯅꯤ ꯌꯥꯝꯅ ꯅꯨꯡꯁꯤ ꯆꯥꯟꯅꯅ ꯂꯩꯃꯤꯟꯅꯈꯤ ꯑꯃꯗꯤ ꯃꯈꯣꯏ ꯑꯅꯤꯅ ꯃꯃꯥꯡꯉꯩ ꯎꯃꯪ ꯑꯗꯨꯗ ꯆꯠꯃꯤꯟꯅꯈꯤꯕ ꯃꯐꯝ ꯑꯗꯨꯗꯁꯨ ꯇꯣꯏꯅ ꯆꯠꯃꯤꯟꯅꯗꯨꯅ ꯄꯣꯊꯥꯔꯝꯃꯤ꯫ ꯅꯣꯡꯗ꯭ꯔꯦꯟ ꯃꯍꯥꯛꯀꯤ ꯅꯨꯡꯁꯤꯔꯕ ꯕꯥꯁꯤꯒꯤ ꯁꯨꯔ ꯑꯗꯨ ꯈꯣꯡꯂꯛꯂꯝꯃꯤ꯫ ꯑꯗꯨꯒ ꯊꯣꯏꯕꯤꯅ ꯕꯥꯁꯤ ꯑꯗꯨꯒꯤ ꯇꯥꯟꯊꯥ ꯑꯃꯗꯤ ꯁꯨꯔ ꯑꯗꯨꯒ ꯆꯥꯟꯅꯅ ꯖꯒꯣꯏ ꯁꯥꯔꯝꯃꯤ꯫